ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯇꯣꯛ ꯇꯨ ꯃꯅꯤꯄꯨꯔꯅꯤ꯫ ꯑꯩ ꯑꯗꯣꯝꯒꯤ ꯍꯣꯁ ꯄꯤꯡꯀꯤ ꯑꯣꯀ꯭ꯔꯝ꯫ ꯂꯩꯕꯥꯛꯄꯣꯛꯄ ꯅꯨꯃꯤꯠ ꯈꯨꯗꯤꯡꯒꯤ ꯄꯨꯊꯣꯛꯆꯕ ꯄ꯭ꯔꯣꯒ꯭ꯔꯥꯝ ꯑꯁꯤꯗ ꯑꯩꯈꯣꯏꯅ ꯍꯞꯇꯥ ꯈꯨꯗꯤꯡꯒꯤ ꯅꯨꯡꯉꯥꯏꯔꯕ ꯄꯔꯁꯅꯥꯂꯤꯇꯤ ꯀꯌꯥ ꯑꯃ ꯄꯨꯗꯨꯅ ꯂꯥꯛꯆꯩ꯫ ꯉꯁꯤꯁꯨ ꯑꯗꯨꯒꯨꯝꯕ ꯅꯨꯡꯉꯥꯏꯔꯕ ꯄꯔꯁꯅꯥꯂꯤꯇꯤ ꯑꯃ ꯄꯨꯗꯨꯅ ꯂꯥꯛꯆꯔꯤ꯫ ꯃꯍꯥꯛ ꯑꯁꯤ ꯏꯀꯨꯏ ꯀꯨꯏꯗꯅ Gems of Asia Education Excellence Award 2019 ꯐꯪꯕꯗ ꯅꯠꯇꯅ ꯑꯇꯣꯞꯄ ꯑꯦꯋꯥꯔꯗ ꯀꯌꯥ ꯐꯪꯕꯤꯈ꯭ꯔꯕ, ꯑꯗꯨꯒ ꯍꯧꯖꯤꯛ ꯍꯧꯖꯤꯛ ꯗꯤ ꯆꯥꯎꯌꯥꯏꯃ ꯍꯥꯌꯔ ꯁꯦꯀꯦꯟꯗꯔꯤ ꯁ꯭ꯀꯨꯜ ꯊꯧꯕꯥꯜꯒꯤ ꯍꯤꯁꯇ꯭ꯔꯤ ꯗꯤꯄꯥꯔꯠꯃꯦꯟꯠꯀꯤ ꯂꯦꯛꯆꯔꯔꯒꯤ ꯊꯧ ꯄꯨꯕꯤꯔꯕ, ꯃꯤꯡ ꯑꯣꯏꯅ ꯄꯟꯖꯔꯕꯗ ꯑꯣꯖꯥ ꯗꯣꯛꯇꯔ ꯑꯀꯣꯏꯖꯝ ꯄ꯭ꯔꯤꯌꯣꯀꯨꯃꯥꯔꯒꯅꯤ꯫ ꯃꯍꯥꯛꯀ ꯎꯅꯕꯒꯤ ꯇꯥꯟꯖꯥ ꯑꯗꯨ ꯂꯧꯖꯒꯦ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ꯫ ꯈꯨꯔꯨꯝꯖꯔꯤ꯫ ꯉꯁꯤ ꯏꯝꯄꯦꯛ ꯇꯤꯚꯤ ꯑꯃꯁꯨꯡ ꯃꯤꯑꯣꯏ ꯃꯤꯌꯥꯝꯗ ꯑꯩ ꯁꯤꯒꯨꯝꯕ ꯇꯥꯟꯖꯥ ꯑꯃ ꯄꯤꯕꯤꯕ ꯊꯥꯒꯠꯄ ꯐꯣꯡꯗꯣꯛꯆꯔꯤ꯫ Thank you so much. ꯑꯣꯖꯥ, ꯑꯍꯥꯟꯕꯗ ꯑꯣꯖꯥꯒꯤ ꯃꯇꯥꯡꯗ, ꯑꯣꯖꯥꯁꯦ ꯀꯗꯥꯏꯗꯒꯤꯅꯣ, ꯑꯗꯨꯒ ꯁ꯭ꯀꯨꯂꯤꯡ ꯀꯗꯥꯏꯗ ꯇꯧꯔꯛꯏ, ꯑꯗꯨꯒ ꯏꯃꯨꯡ ꯃꯅꯨꯡꯒꯤ ꯃꯇꯥꯡꯗ, ꯍꯧꯖꯤꯛ ꯍꯧꯖꯤꯛ ꯀꯔꯤ ꯇꯧꯔꯤ ꯍꯥꯏꯕꯒꯤ ꯃꯇꯥꯡꯗ ꯍꯥꯏꯕꯤꯌꯨ꯫ ꯑꯩ ꯊꯧꯕꯥꯜꯒꯤ ꯊꯧꯕꯥꯜ ꯅꯣꯡꯉꯥꯡꯈꯣꯡ ꯑꯩ ꯄꯣꯛꯆꯩ꯫ ꯑꯗꯨꯒ ꯑꯩꯒꯤ ꯐꯦꯃꯤꯂꯤ ꯃꯦꯝꯕꯔꯁꯤꯡꯁꯦ, ꯑꯩ ꯕꯕꯥ, ꯏꯃꯥ, ꯍꯧꯖꯤꯛ ꯕꯕꯥꯒꯤ ꯃꯃꯤꯡꯅ ꯑꯀꯣꯏꯖꯝ ꯏꯕꯣꯇꯣꯟ ꯁꯤꯡ, ꯆꯥꯎꯌꯥꯏꯃ ꯁꯦꯀꯦꯟꯗꯔꯤ ꯁ꯭ꯀꯨꯜꯗ ꯍꯥꯟꯅ ꯐꯤꯖꯤꯀꯦꯜ ꯏꯟꯁꯇ꯭ꯔꯛꯇꯔ ꯆꯍꯤ 50 ꯍꯦꯟꯅ ꯄꯨꯔꯝꯃꯤ꯫ ꯑꯗꯨꯒ ꯏꯃꯥꯅ ꯃꯨꯛꯇꯥꯔꯩ ꯗꯦꯕꯤ ꯀꯧꯋꯦ꯫ ꯑꯩ ꯏꯆꯤꯟ ꯏꯅꯥꯎ ꯃꯔꯤ꯫ ꯑꯗ ꯏꯌꯥꯝꯕꯗꯤ, ꯏꯌꯥꯝꯕ ꯑꯍꯟꯗꯨꯗꯤ ꯍꯟꯗꯛ ꯃꯃꯥꯡ ꯆꯍꯤ 2 ꯃꯃꯥꯡꯗ ꯂꯩꯈꯤꯗ꯭ꯔꯦ ꯑꯦꯛꯁꯤꯗꯦꯟꯇ꯫ ꯃꯥ ꯊꯧꯕꯥꯜꯒꯤ OC, excise office OC ꯑꯣꯏꯔꯝꯃꯤ꯫ ꯑꯗꯨꯒ ꯑꯩꯒꯤ ꯏꯌꯥꯝꯕ ꯑꯃꯅ ꯍꯥꯟꯅꯒꯤ, ꯍꯧꯖꯤꯛ ꯔꯤꯇꯥꯌꯔ ꯑꯣꯏꯔꯦ, ꯀꯩꯅꯣꯒꯤꯗ, ꯑꯩꯈꯣꯏ ꯙꯨꯕ꯭ꯔꯤ ꯗꯤꯁꯇ꯭ꯔꯤꯛꯇ, ꯑꯁꯥꯝꯒꯤ ꯙꯨꯕ꯭ꯔꯤ ꯗꯤꯁꯇ꯭ꯔꯤꯛꯇ ꯑꯩꯈꯣꯏ ꯋꯥꯇꯔ ꯋꯤꯡꯒꯤ ꯊꯕꯛ ꯇꯧꯔꯝꯃꯦ꯫ ꯑꯗꯨꯒ ꯏꯌꯥꯝꯕ ꯃꯊꯛ, ꯑꯩ ꯏꯊꯛꯇ ꯑꯃ ꯂꯩꯔꯦ, ꯑꯗꯨꯒ ꯑꯩꯅ ꯑꯇꯣꯟꯕꯅꯦ꯫ ꯑꯗ ꯍꯧꯖꯤꯛ ꯑꯩ ꯌꯨꯝ ꯄꯥꯜꯂꯦ ꯍꯥꯏꯕ ꯇꯥꯔꯦ꯫ ꯑꯩ ꯐꯦꯃꯤꯂꯤꯅ ꯃꯅꯤꯄꯨꯔ ꯄꯨꯂꯤꯁ ꯗꯤꯄꯥꯔꯠꯃꯦꯟꯇ ꯂꯩ, ꯑꯗꯨꯒ ꯑꯩ ꯏꯆꯥ ꯑꯅꯤꯅꯤ, ꯑꯃꯅ ꯀ꯭ꯂꯥꯁ 6 ꯇꯝꯃꯤ, ꯑꯃꯅ ꯅꯔꯁꯔꯤ ꯇꯝꯃꯤ꯫ ꯀ꯭ꯂꯥꯁ 6ꯀꯤ ꯑꯉꯥꯡꯗꯨꯅ ꯁꯤꯂꯣꯡꯗ ꯍꯟꯗꯛ ꯅꯧꯅ ꯃꯤꯡ ꯆꯜꯂꯦ꯫ ꯑꯗꯨꯒ ꯑꯣꯖꯥꯒꯤ ꯁ꯭ꯀꯨꯂꯤꯡꯒꯤ ꯃꯇꯥꯡꯗ ꯍꯥꯏꯕ ꯇꯥꯔꯦ, ꯑꯣꯖꯥꯁꯦ ꯀꯗꯥꯏꯗ ꯇꯝꯕꯤꯔꯛꯏ? ꯁ꯭ꯀꯨꯂꯤꯡꯁꯦ ꯑꯩ ꯑꯍꯥꯟꯕꯗ, ꯑꯩ ꯄꯤꯁꯛ ꯄꯤꯛꯄ ꯑꯍꯥꯟꯕꯒꯤ ꯅꯔꯁꯔꯤ ꯇꯝꯃꯛꯄꯗ ꯃꯣꯗꯔꯟ ꯆꯥꯏꯜ ꯀꯦꯌꯔ ꯁꯦꯟꯇꯔ ꯍꯥꯏꯕ ꯕꯕꯥꯅ ꯂꯤꯡꯈꯠꯄ ꯁ꯭ꯀꯨꯜ ꯑꯃꯗ ꯑꯍꯥꯟꯕ ꯍꯧꯔꯛꯏ꯫ ꯑꯗꯨꯒ ꯑꯅꯟꯇꯄꯨꯔꯅ ꯁ꯭ꯀꯨꯜ, ꯊꯧꯕꯥꯜ, ꯑꯗꯨꯒ ꯕꯕꯥꯅ ꯄꯨꯔꯝꯕ ꯆꯥꯎꯌꯥꯏꯃ ꯍꯥꯌꯔ ꯁꯦꯀꯦꯟꯗꯔꯤ ꯁ꯭ꯀꯨꯜꯗ ꯇꯝꯃꯦ꯫ ꯑꯗꯨꯒ ꯀꯣꯂꯦꯖꯇꯅ DM College of Arts Commerce, ꯍꯧꯖꯤꯛꯅ ꯇꯣꯉꯥꯟ ꯇꯣꯉꯥꯟꯕ ꯀꯣꯂꯦꯖ ꯃꯌꯥꯝ ꯈꯥꯏꯗꯣꯛꯈ꯭ꯔꯦ, ꯃꯇꯝꯗ ꯑꯥꯔꯠꯁ ꯀꯃꯔꯁ ꯍꯥꯏꯔꯝꯃꯤ, ꯃꯗꯨꯗ ꯇꯝꯖꯔꯦ꯫ ꯑꯗꯨꯒ ꯃꯅꯤꯄꯨꯔ ꯌꯨꯅꯤꯚꯔꯁꯤꯇꯤꯗ ꯃꯥꯁꯇꯔ ꯂꯣꯏꯔꯦ, ꯑꯗꯨꯒ ꯃꯅꯤꯄꯨꯔ ꯌꯨꯅꯤꯚꯔꯁꯤꯇꯤꯒꯤ ꯍꯤꯁꯇ꯭ꯔꯤ ꯗꯤꯄꯥꯔꯠꯃꯦꯟꯇ ꯑꯩ PhD ꯂꯣꯏꯁꯤꯟꯖꯔꯛꯄꯅꯦ꯫ ꯑꯗꯨꯒ ꯑꯣꯖꯥꯒꯤ ꯍꯧꯖꯤꯛꯀꯤ ꯍꯟꯗꯛꯀꯤ ꯆꯍꯤꯁꯤꯗ ꯏꯀꯨꯏ ꯀꯨꯏꯗꯅ ꯑꯩꯈꯣꯏꯅ ꯈꯕꯔ ꯆꯦꯐꯣꯡꯁꯤꯡꯗ ꯑꯣꯖꯥꯒꯤ ꯁꯨꯃꯥꯏꯅ ꯑꯦꯋꯥꯔꯗ ꯑꯃ ꯐꯪꯉꯛꯄꯒꯤ, ꯑꯦꯋꯥꯔꯗ ꯀꯌꯥ ꯑꯃ ꯐꯪꯉꯛꯄꯒꯤ ꯄꯥꯎꯗ ꯑꯩꯈꯣꯏꯅ ꯌꯥꯎꯕ ꯊꯦꯡꯅꯖꯔꯦ꯫ ꯑꯗꯨꯕꯨ ꯄꯥꯎꯗ ꯌꯥꯎꯋꯦ ꯍꯥꯏꯕ ꯈꯪꯗ꯭ꯔꯤꯕ ꯃꯤꯁꯤꯡꯒꯤꯗꯃꯛꯇ ꯍꯥꯏꯕ ꯇꯥꯔꯦ, ꯑꯣꯖꯥꯁꯦ ꯁꯨꯃꯥꯏꯅ ꯇꯧꯔꯦ ꯍꯥꯏꯕ ꯈꯪꯗ꯭ꯔꯤꯕꯁꯤꯡꯒꯤꯗꯃꯛꯇ ꯑꯣꯖꯥꯅ ꯐꯪꯉꯛꯂꯤꯕ ꯑꯦꯋꯥꯔꯗꯁꯤꯡꯁꯦ ꯀꯔꯤ ꯀꯔꯤꯒꯤ ꯃꯇꯥꯡꯗ ꯐꯪꯉꯛꯄꯅꯣ, ꯀꯅꯥꯅ ꯄꯤꯕ ꯑꯦꯋꯥꯔꯗꯅꯣ, ꯀꯗꯥꯏꯗ ꯆꯠꯂꯒ ꯄꯤꯈꯤ ꯍꯥꯏꯕꯒꯤ ꯃꯇꯥꯡꯗ ꯗꯤꯇꯦꯜꯁ ꯃꯆꯥ ꯃꯇꯥꯡ ꯍꯥꯏꯇꯥꯔꯦ, ꯑꯦꯆꯤꯞꯃꯦꯟꯒꯤ ꯃꯇꯥꯡꯗ ꯍꯥꯏꯕꯤꯌꯨ꯫ ꯇꯁꯦꯡꯕꯗꯤ ꯁꯤꯒꯤ ꯍꯟꯗꯛ ꯑꯩꯅ ꯑꯦꯋꯥꯔꯗ ꯑꯃꯅꯤ ꯄꯤꯔꯛꯄꯁꯦ ꯑꯩꯗꯤ ꯑꯩꯉꯣꯟꯗꯗꯤ ꯉꯛꯑꯦ꯫ ꯆꯍꯤ ꯑꯃꯒꯤ ꯃꯃꯥꯡꯗ ꯇꯤꯝ ꯑꯃ, UGCꯒꯤ ꯇꯤꯝ ꯑꯃꯁꯨ ꯂꯥꯛꯑꯝꯃꯦ, ꯑꯩꯒꯤ ꯊꯦꯁꯤꯁ ꯑꯃꯨꯛꯇ ꯌꯦꯡꯒꯦ, ꯑꯩ PhD thesis ꯌꯦꯡꯒꯦ, ꯔꯤꯁꯔꯆ ꯄ꯭ꯔꯣꯖꯦꯛ, ꯑꯩ UGCꯒꯤ ꯃꯈꯥꯗ ꯃꯥꯅ ꯔꯤꯁꯔꯆ ꯄ꯭ꯔꯣꯖꯦꯛ ꯑꯩ SK women ꯀꯣꯂꯦꯖꯇ ꯂꯩꯔꯤꯉꯩꯗ ꯑꯩ ꯄꯥꯏꯖꯈ꯭ꯔꯦ꯫ ꯑꯗꯨꯒꯤꯗꯨ ꯌꯦꯡꯒꯦ ꯂꯥꯛꯄꯗ ꯃꯣꯏꯅ ꯀꯣꯄꯤ ꯄꯨꯈꯤ꯫ ꯑꯗꯨꯒ ꯍꯟꯗꯛ ꯏꯀꯨꯏ ꯀꯨꯏꯗꯅ NRI ꯀꯥꯡꯕꯨ, ꯅꯟ ꯔꯦꯁꯤꯗꯦꯟ ꯏꯟꯗꯤꯌꯥꯟꯒꯤ ꯑꯦꯁꯣꯁꯤꯌꯦꯁꯟ ꯀꯥꯡꯕꯨ ꯈꯔꯅ ꯑꯩꯉꯣꯟꯗ ꯑꯦꯋꯥꯔꯗ ꯂꯧꯔ ꯂꯥꯛꯑꯣꯅ ꯑꯩꯈꯣꯏꯗ ꯀꯩꯅꯣ ꯑꯃ, ꯂꯦꯇꯔ ꯑꯃ, ꯀꯣꯜ ꯂꯦꯇꯔ ꯑꯃ ꯂꯥꯛꯈꯤ꯫ ꯑꯩꯁꯨ ꯉꯛꯈꯤ, ꯕꯦꯡꯀꯣꯛꯇꯅꯤ ꯍꯥꯏ꯫ ꯕꯦꯡꯀꯣꯛ, ꯑꯩꯁꯨ ꯉꯛꯑꯦ, ꯀꯃꯥꯏꯅ ꯇꯧꯔꯤꯅꯣ ꯁꯤꯕꯣꯅ ꯌꯦꯡꯀꯥꯟꯗ, ꯂꯥꯏꯕꯛ ꯊꯤꯕꯗꯤ ꯑꯩ ꯑꯍꯥꯟꯕꯒꯤ ꯕꯦꯡꯀꯣꯛꯀꯤꯗꯣ ꯑꯩ ꯆꯠꯄ ꯉꯝꯈꯤꯗ꯭ꯔꯦ꯫ ꯃꯇꯝꯗꯨꯗ ꯍꯥꯟꯅ ꯊꯧꯕꯥꯜ ꯄ꯭ꯔꯥꯏꯚꯦꯠ ꯁꯦꯟꯇꯔ ꯀꯃꯤꯇꯤ ꯍꯥꯏꯔꯝꯃꯤ ꯑꯩꯈꯣꯏꯒꯤ ꯃꯦꯇ꯭ꯔꯤꯛꯀꯤꯁꯦ, ꯍꯟꯗꯛꯇꯒꯤ ꯕꯣꯔꯗ ꯁꯦꯟꯇꯔ ꯑꯣꯟꯈ꯭ꯔꯦ꯫ ꯃꯗꯨꯗ ꯑꯩꯒꯤ ꯀꯩꯅꯣꯁꯦ, AOC commission ꯑꯩꯅ ꯆꯍꯤ 4-5 ꯁꯨꯔꯦ ꯄꯥꯏꯖꯔꯤꯁꯦ꯫ ꯑꯩꯉꯣꯟꯗ ꯁꯤꯟꯅꯕꯗꯤ ꯑꯗꯨꯒꯤ ꯍꯥꯟꯅ ꯑꯦꯄꯣꯏꯟꯃꯦꯟ ꯂꯧꯔꯨꯕꯗꯒꯤ ꯑꯩ ꯆꯠꯄ ꯉꯝꯈꯤꯗꯦ꯫ ꯑꯗꯨꯒ ꯃꯣꯏꯅ ꯄꯣꯁꯇ ꯑꯣꯏꯅ ꯊꯥꯔꯛꯈꯤ꯫ ꯑꯗꯨ ꯃꯊꯪꯗ ꯃꯣꯏꯅ ꯆꯦ ꯑꯃ ꯏꯔꯦ, "ꯅꯣꯏ ꯁꯤ ꯌꯥꯎꯕ ꯉꯝꯗ꯭ꯔꯗꯤ ꯑꯃ ꯍꯟꯗꯛꯇꯤ ꯂꯥꯛꯇꯕ ꯌꯥꯗꯦ"꯫ ꯃꯥꯅꯁꯨ ꯃꯁꯛ ꯈꯪꯅꯤꯡꯕꯖꯥꯠꯅꯤ ꯃꯣꯏꯅꯁꯨ꯫ ꯑꯩꯅ ꯔꯤꯁꯔꯆ ꯋꯥꯔꯛꯀꯤ ꯑꯩꯅ 22 ꯏꯌꯥꯔꯁ ꯁꯨꯔꯦ ꯑꯩꯅ ꯔꯤꯁꯔꯆ ꯄ꯭ꯔꯣꯖꯦꯛꯀꯤ ꯃꯇꯥꯡ ꯄꯥꯏꯔꯛꯏꯁꯦ꯫ ꯑꯁꯤꯗ ꯃꯣꯏꯅ ꯗꯦꯜꯂꯤꯗ ꯑꯃꯨꯛ ꯀꯧꯔꯦ꯫ ꯗꯦꯜꯂꯤ ꯀꯧꯕꯁꯤꯗ Doctor APJ Abdul Kalam Teachers Award ꯑꯩꯉꯣꯟꯗ ꯃꯣꯏꯅ ꯈꯨꯠꯁꯤꯟꯅꯕꯤꯔꯛꯑꯦ꯫ ꯍꯧꯈꯤꯕ ꯀꯩꯅꯣꯒꯤ ꯑꯦꯄ꯭ꯔꯤꯜꯒꯤ ꯇꯥꯡ 4ꯗ꯫ ꯑꯗꯨꯒ ꯍꯟꯗꯛ ꯑꯃꯨꯛ ꯅꯧꯅ ꯀꯥꯠꯃꯥꯟꯗꯨꯗ ꯄꯥꯡꯊꯣꯛꯄ Manipur Solidarity Council of India ꯑꯃꯁꯨꯡ ꯇꯦꯂꯦꯟꯇꯦꯠ ꯑꯦꯁꯣꯁꯤꯌꯦꯁꯟ ꯃꯣꯏ ꯑꯅꯤꯅ ꯄꯨꯜꯂꯒ ꯑꯅꯤ ꯄꯤꯔꯛꯑꯦ ꯑꯩꯉꯣꯟꯗ, ꯑꯦꯋꯥꯔꯗ ꯑꯅꯤ ꯄꯤꯔꯛꯑꯦ꯫ ꯑꯃꯅ International Gold Star Award, Education Excellence Award ꯍꯥꯏ, ꯑꯃꯅ ꯏꯟꯇꯔꯅꯦꯁꯅꯦꯜ ꯑꯩꯈꯣꯏꯅ ꯗꯥꯏꯃꯟ ꯑꯦꯋꯥꯔꯗ ꯑꯅ ꯑꯅꯤ ꯄꯤꯔꯛꯈꯤ꯫ ꯑꯩ ꯀꯥꯠꯃꯥꯟꯗꯨꯗ ꯆꯠꯆꯔꯤ, ꯍꯜꯂꯛꯄ ꯀꯨꯏꯗ꯭ꯔꯤ꯫ ꯑꯗꯨ ꯃꯊꯪꯗ ꯑꯃꯨꯛ ꯏꯅꯧ ꯅꯧꯅ ꯑꯃ ꯀꯩꯅꯣꯗ NRI of India ꯑꯃꯁꯨꯡ NRI UK ꯆꯦꯞꯇꯔꯅ ꯑꯦꯋꯥꯔꯗ ꯑꯃ ꯄꯤꯅꯤ ꯍꯥꯏꯗꯨꯅ ꯑꯩꯉꯣꯟꯗ ꯆꯦ ꯑꯃ, ꯆꯤꯊꯤ ꯑꯃ ꯂꯥꯛꯑꯦ꯫ ꯑꯩ ꯍꯧꯖꯤꯛ ꯇꯥꯡ 17ꯇ ꯂꯟꯗꯟꯗ ꯍꯥꯎꯁ ꯑꯣꯐ ꯀꯃꯟꯗ ꯄꯤꯅꯤ ꯍꯥꯏ, ꯃꯗꯨꯃ ꯂꯤꯗꯔꯁꯤꯞ ꯑꯦꯋꯥꯔꯗ, ꯒꯥꯟꯙꯤ ꯂꯤꯗꯔꯁꯤꯞ ꯑꯦꯋꯥꯔꯗ 2019, ꯑꯩ ꯑꯗꯨ ꯆꯠꯆꯒꯦꯅ ꯑꯩ ꯄ꯭ꯂꯥꯟ ꯇꯧꯖꯔꯤ ꯁꯥꯔ꯫ ꯑꯣꯖꯥꯒꯤ ꯈꯜꯂꯛꯏꯁꯦ, ꯑꯦꯋꯥꯔꯗ ꯑꯃꯒꯤꯗꯃꯛꯇ ꯈꯜꯂꯛꯄ ꯍꯥꯏꯕꯁꯦ, ꯃꯁꯤꯗ ꯆꯥꯎꯔꯕ ꯑꯣꯖꯥꯒꯤ ꯍꯥꯔꯗ ꯋꯥꯔꯛ ꯃꯌꯥꯝ ꯑꯃ ꯂꯩꯔꯝꯒꯅꯤ꯫ ꯃꯁꯤꯗ ꯑꯩꯅ ꯈꯪꯖꯅꯤꯡꯕꯁꯦ ꯃꯇꯥꯡꯁꯤꯗ, ꯀꯔꯝꯕ ꯑꯣꯖꯥꯒꯤ ꯊꯦꯁꯤꯁꯁꯤꯅ ꯃꯔꯝ ꯑꯣꯏꯔꯒ ꯃꯗꯨꯒꯤ ꯇꯣꯄꯤꯛꯇꯨꯗ, ꯊꯦꯁꯤꯁꯇ ꯌꯥꯝꯅ ꯏꯝꯄꯣꯔꯇꯦꯟ, ꯌꯥꯝꯅ ꯏꯟꯇꯔꯦꯁꯇꯤꯡ ꯑꯣꯏꯕ, ꯌꯥꯝꯅ ꯃꯔꯨ ꯑꯣꯏꯕ ꯑꯃꯁꯨ ꯑꯩꯈꯣꯏꯒꯤ ꯃꯅꯤꯄꯨꯔꯒꯤ ꯀꯣꯟꯇꯦꯛꯁꯇ ꯌꯥꯝꯅ ꯃꯔꯨ ꯑꯣꯏꯕ, ꯏꯟꯇꯔꯦꯁꯇꯤꯡ ꯑꯣꯏꯕ ꯇꯣꯄꯤꯛ ꯑꯃꯁꯨ ꯌꯥꯎꯏ, The Emergence of Marwaris in Manipur꯫ ꯃꯁꯤꯒꯤꯁꯤꯗ ꯑꯣꯏꯅ ꯐꯪꯉꯛꯄ꯭ꯔꯥ, ꯅꯠꯇ꯭ꯔꯒ ꯀꯔꯝ ꯀꯔꯝꯕ ꯊꯕꯛ ꯊꯧꯔꯝꯁꯤꯡꯗ ꯄꯤꯔꯛꯀꯗꯧꯔꯤꯕꯅꯣ ꯍꯥꯏꯕꯗꯨꯁꯨ ꯍꯥꯏꯕꯤꯌꯨ꯫ ꯑꯁꯦꯡꯕꯗꯤ ꯑꯩ 1997ꯗꯒꯤ ꯍꯧꯅ ꯑꯩ ꯔꯤꯁꯔꯁ ꯋꯥꯔꯛꯁꯦ SK women ꯀꯣꯂꯦꯖꯇ ꯑꯩꯅ ꯍꯤꯁꯇ꯭ꯔꯤ ꯗꯤꯄꯥꯔꯠꯃꯦꯟꯠꯀꯤ ꯑꯗꯨ ꯑꯣꯏꯔꯤꯉꯩꯗ ꯑꯩ UGCꯒꯤ ꯃꯈꯥꯗ PhD ꯍꯧꯈꯤ꯫ ꯍꯧꯕ ꯃꯇꯝꯁꯤꯗ ꯀꯩꯅꯣꯒꯤ ꯇꯣꯄꯤꯛꯀꯤ ꯃꯇꯥꯡꯁꯦ, ꯑꯩ ꯁꯤ ꯃꯇꯥꯡꯗ ꯀ꯭ꯔꯦꯗꯤꯠꯁꯦ ꯑꯩꯒꯤ ꯒꯥꯏꯗ ꯅꯥꯎꯔꯦꯝ ꯖꯣꯏꯀꯨꯃꯥꯔ, ꯄ꯭ꯔꯣꯐꯦꯁꯔ N Joykumar, ꯃꯥꯕꯨ ꯑꯩ ꯏꯀꯥꯏ ꯈꯨꯝꯅꯕ ꯎꯠꯆꯔꯤ꯫ ꯃꯍꯥꯛꯅ ꯂꯝꯖꯤꯡꯕꯤꯕꯗꯅꯤ꯫ ꯃꯥ ꯌꯥꯎꯔꯝꯗ꯭ꯔꯒꯗꯤ, ꯃꯥꯅ ꯒꯥꯏꯗ ꯅꯠꯇ꯭ꯔꯒꯗꯤ ꯑꯩ ꯃꯥꯏ ꯄꯥꯛꯑꯝꯃꯣꯏ꯫ ꯃꯇꯝꯁꯤꯗ ꯏꯍꯥꯟ ꯍꯥꯟꯅ ꯐ꯭ꯔꯤꯗꯝ ꯑꯣꯐ ꯄ꯭ꯔꯦꯁ ꯀꯧꯕ ꯈꯕꯔ ꯑꯃꯗ, ꯏꯍꯥꯟ ꯍꯥꯟꯅ ꯏꯪꯂꯤꯁ ꯅ꯭ꯌꯨꯁꯄꯦꯄꯔ ꯑꯃꯗ ꯗ ꯃꯔꯋꯥꯔꯤꯁ ꯍꯥꯏꯕ ꯇꯣꯄꯤꯛ ꯃꯆꯥ ꯑꯃ, ꯑꯩꯈꯣꯏꯒꯤ ꯆꯍꯤꯒꯤ ꯃꯣꯏꯒꯤ ꯕꯥꯔꯊ ꯁꯦꯟꯇꯅꯔꯤ ꯄꯥꯡꯊꯣꯛꯄꯒꯤ ꯃꯇꯥꯡꯒꯤꯅꯤ ꯍꯥꯏꯗꯨꯅ ꯐꯣꯡꯗꯣꯛꯄ ꯍꯧꯏ꯫ ꯑꯣꯖꯥ ꯑꯥꯏꯔꯤꯅꯤꯅ ꯐꯣꯡꯗꯣꯛꯄꯅꯤ꯫ ꯃꯗꯨꯗ ꯑꯩꯅ ꯑꯣꯖꯥꯗ, "ꯑꯣꯖꯥ, ꯁꯤꯒꯤ ꯃꯇꯥꯡꯁꯦ ꯑꯩ ꯅꯩꯅꯕ ꯔꯤꯁꯔꯁ ꯄꯥꯝꯃꯦ, ꯁꯤꯒꯤ ꯃꯇꯥꯡꯁꯦ" ꯍꯥꯏ ꯀꯥꯟꯗ, "ꯅꯪꯅ ꯉꯝꯃꯒꯗꯤ ꯇꯧꯁꯤ" ꯍꯥꯏꯕꯗꯒꯤ ꯑꯩ ꯋꯥꯔꯛ ꯇꯧꯕ ꯍꯧꯈꯤ꯫ ꯑꯗꯨ 97, 98 ꯃꯥꯏ ꯄꯥꯛꯈꯤꯗꯦ꯫ ꯃꯔꯝꯗꯤ ꯃꯇꯝꯗꯨꯗ ꯂꯥꯜꯍꯧꯕꯒꯤ ꯏꯔꯥꯡꯁꯨ ꯌꯥꯝ ꯀꯟꯒꯤ ꯃꯇꯝꯅꯤ꯫ ꯑꯗꯨꯒ ꯑꯩꯈꯣꯏꯅ ꯁꯤ ꯃꯇꯥꯡꯁꯤꯗ ꯅꯩꯅꯕꯁꯦ ꯑꯩꯉꯣꯟꯗꯁꯨ ꯌꯥꯝ ꯋꯥꯅ ꯊꯣꯛꯈꯤꯕ꯫ ꯑꯗꯨꯕꯨ 99 ꯆꯪꯉꯛꯄꯗꯒꯤꯗꯤ, ꯑꯩ PhD register ꯇꯧꯕꯗꯒꯤꯗꯤ ꯇꯣꯉꯥꯟ ꯇꯣꯉꯥꯟꯕ ꯑꯩꯈꯣꯏꯒꯤ ꯄꯥꯎꯅꯥ ꯕꯖꯥꯔ, ꯊꯪꯒꯥꯜ ꯕꯖꯥꯔ, MG ꯑꯦꯚꯦꯅ꯭ꯌꯨꯗ ꯂꯩꯕ, ꯑꯗꯨꯒ ꯑꯇꯣꯞꯄ ꯀꯜꯀꯇꯥ, ꯑꯗꯒꯤ ꯑꯇꯣꯞꯄ ꯔꯥꯖꯁꯊꯥꯟꯗ ꯂꯩꯕ ꯁꯤꯅꯤꯌꯔ ꯑꯍꯟ, ꯀꯩꯅꯣ, ꯕꯤꯖꯤꯅꯦꯁꯃꯦꯟ ꯀꯥꯡꯕꯨꯁꯤꯡꯅ ꯑꯩꯉꯣꯟꯗ ꯀꯣꯑꯣꯄꯔꯦꯁꯟ ꯄꯤꯕ ꯍꯧꯔꯛꯈꯤ꯫ ꯑꯩ ꯁꯤꯒꯤ ꯃꯈꯥ ꯇꯥꯅ ꯆꯠꯊꯕ ꯍꯧꯔꯛꯈꯤ꯫ ꯑꯗꯒꯤ ꯑꯃꯨꯛ ꯑꯩ 2001ꯗ ꯁꯕꯃꯤꯠ ꯇꯧꯔꯦ, 2002ꯗ ꯗꯤꯀ꯭ꯂꯥꯔ ꯇꯧꯔꯦ꯫ ꯑꯗꯨꯒ ꯑꯃꯨꯛ UGCꯒꯤ ꯃꯈꯥꯗ ꯑꯩꯅ ꯄ꯭ꯔꯣꯖꯦꯛ ꯑꯃ, ꯃꯥꯏꯅꯔ ꯔꯤꯁꯔꯁ ꯄ꯭ꯔꯣꯖꯦꯛ ꯑꯃ ꯊꯥꯖꯩ꯫ ꯃꯗꯨꯗ ꯃꯣꯏꯅ ꯌꯥꯝ ꯊꯨꯅ ꯄꯤꯔꯦ, ꯋꯤꯗꯤꯟ 15 ꯗꯦꯖ ꯃꯅꯨꯡꯗ ꯑꯩꯈꯣꯏꯒꯤ ꯀꯩꯅꯣꯒꯤ ꯀꯣꯂꯦꯖꯀꯤ ꯒꯕꯔꯅꯤꯡ ꯕꯣꯗꯤꯒꯤ ꯑꯣꯖꯥ ꯏꯕꯣꯝꯆꯥꯅ ꯌꯥꯝꯅ ꯑꯦꯄ꯭ꯔꯤꯁꯤꯌꯦꯠ ꯇꯧꯋꯦ, ꯑꯗꯨꯒ ꯌꯥꯝ ꯊꯨꯅ ꯑꯩꯉꯣꯟꯗ ꯑꯃ ꯄꯤꯔꯛꯈꯤ꯫ ꯑꯗꯨꯒꯤ ꯇꯣꯄꯤꯛꯇꯨꯗꯤ ꯑꯩꯅ ꯅꯩꯅꯔꯤꯁꯦ 1950ꯗꯒꯤꯅ 1971 ꯐꯥꯎꯕꯗ ꯃꯅꯤꯄꯨꯔꯗ ꯆꯪꯉꯛꯈꯤꯕ ꯃꯥꯔꯋꯥꯔꯤ ꯕꯤꯖꯤꯅꯦꯁꯁꯤꯡꯁꯤ ꯃꯁꯤꯡ ꯀꯌꯥꯅꯣ, ꯃꯣꯏꯒꯤ ꯕꯤꯖꯤꯅꯦꯁ ꯀꯃꯥꯏꯅ ꯇꯧꯏ, how to expand their trade, ꯁꯤꯒꯤ ꯑꯦꯔꯥꯎꯟ ꯗ ꯋꯥꯔꯜ, ꯁꯤꯒꯤ ꯃꯇꯥꯡꯗ ꯃꯣꯏꯅ ꯔꯤꯁꯔꯁ ꯄ꯭ꯔꯣꯖꯦꯛ ꯑꯃ ꯄꯥꯏ꯫ ꯍꯧꯖꯤꯛ ꯃꯣꯏ ꯃꯈꯥ ꯇꯥꯅ 71ꯗꯩꯅ ꯍꯧꯖꯤꯛꯐꯥꯎꯒꯤ ꯑꯣꯏꯅ ꯃꯣꯏꯒꯤ ꯄꯣꯄꯨꯂꯦꯁꯟ ꯑꯗꯒꯤ ꯃꯣꯏꯒꯤ ꯇ꯭ꯔꯦꯗꯤꯡ ꯑꯦꯛꯇꯤꯚꯤꯇꯤꯁꯁꯦ ꯅꯩꯅꯁꯤꯔꯅ ꯑꯩ ꯃꯈꯥ ꯆꯠꯊꯔꯤ꯫ ꯑꯗꯣ ꯑꯣꯖꯥꯅ ꯑꯩꯈꯣꯏꯒꯤ ꯃꯅꯤꯄꯨꯔꯁꯤꯗ ꯈꯨꯟꯗꯥꯕꯁꯦ ꯃꯥꯔꯋꯥꯔꯤ ꯈꯛꯇ ꯅꯠꯇꯦ, ꯑꯇꯣꯞꯄ ꯖꯥꯇꯤꯒꯤ ꯃꯤ ꯃꯌꯥꯝ ꯑꯃ ꯂꯩ꯫ ꯃꯁꯤꯗ ꯑꯣꯖꯥꯒꯤ ꯇꯣꯄꯤꯛꯁꯤꯗ ꯃꯥꯔꯋꯥꯔꯤ ꯑꯣꯏꯅ ꯈꯜꯂꯤꯕꯁꯦ ꯑꯣꯖꯥꯒꯤ ꯏꯟꯇꯔꯦꯁ ꯑꯃ ꯂꯩꯗꯅꯕꯨꯗꯤ ꯈꯜꯂꯤꯅꯦ, ꯃꯗꯨ ꯀꯔꯤ ꯃꯔꯝꯒꯤꯅꯦꯅ ꯈꯟꯕꯤ? ꯇꯁꯦꯡꯕꯗꯤ ꯍꯥꯏꯔꯤꯕ ꯁꯤꯒꯤ ꯃꯥꯔꯋꯥꯔꯤ ꯀꯥꯡꯕꯨꯁꯦ ꯑꯩꯈꯣꯏꯅ ꯃꯣꯏꯒꯤ ꯀꯟꯇ꯭ꯔꯤꯕ꯭ꯌꯨꯁꯟ ꯍꯥꯏꯇꯥꯔꯦ, ꯃꯣꯏꯅ ꯍꯥꯏꯗꯤ ꯑꯩꯁꯦ ꯃꯥꯁꯇꯔꯗ ꯑꯩꯒꯤ ꯁ꯭ꯄꯦꯁꯦꯂꯥꯏꯖꯦꯁꯟꯁꯦ ꯏꯀꯅꯃꯤ ꯍꯤꯁꯇ꯭ꯔꯤꯅꯤ꯫ ꯏꯀꯅꯃꯤ ꯍꯤꯁꯇ꯭ꯔꯤꯁꯤ ꯃꯇꯥꯡꯗ ꯑꯩꯈꯣꯏꯅ ꯁꯣꯁꯦꯜ ꯃꯨꯚꯃꯦꯟꯒꯤ ꯃꯇꯥꯡꯅꯤ꯫ ꯁꯣꯁꯦꯜ ꯃꯨꯚꯃꯦꯟꯒꯤ ꯃꯇꯥꯡꯁꯤꯗ ꯑꯣꯖꯥ, ꯑꯩꯒꯤ ꯑꯣꯖꯥ ꯒꯥꯏꯗ ꯑꯣꯖꯥ ꯖꯣꯏꯀꯨꯃꯥꯔꯅ ꯑꯩꯕꯨ ꯄꯨꯔꯥ ꯂꯝꯖꯤꯡꯗꯅ ꯁꯤꯒꯤ ꯃꯇꯥꯡ ꯔꯤꯁꯔꯁ ꯋꯥꯔꯛ ꯇꯧꯕ ꯌꯥꯅꯤ, ꯁꯤꯒꯤ ꯂꯥꯏꯟꯁꯤꯃ ꯌꯥꯅꯤ, ꯑꯗꯨꯒ ꯑꯩꯈꯣꯏꯒꯤ ꯁꯤꯒꯤ ꯍꯤꯁꯇ꯭ꯔꯤꯒꯤ ꯁꯤꯒꯤ ꯁꯣꯁꯦꯜ ꯃꯨꯚꯃꯦꯟꯒꯤ ꯃꯇꯥꯡ, ꯑꯗꯨꯒ ꯕꯤꯖꯤꯅꯦꯁ ꯒ꯭ꯔꯨꯞꯁꯦ ꯅꯣꯔꯠ ꯏꯁꯇꯔꯟꯗ ꯑꯃꯨꯛ ꯂꯩꯇ꯭ꯔꯤ꯫ ꯅꯣꯔꯠ ꯏꯁꯇꯔꯟꯗ ꯑꯩꯅ ꯏꯍꯥꯟ ꯍꯥꯜꯂꯦ ꯁꯤꯒꯤ ꯄꯥꯔꯇꯤꯀꯨꯂꯔ ꯀꯝꯃꯨꯅꯤꯇꯤ ꯑꯃꯒꯤ ꯅꯩꯅꯕꯁꯦ꯫ ꯑꯗꯨꯒ ꯑꯁꯥꯝꯒꯤꯅ ꯑꯃꯤꯟꯗ ꯒꯨꯍꯥꯅ ꯑꯃ ꯇꯧꯔꯒ, ꯑꯗꯨꯒ ꯏꯀꯅꯃꯤ ꯍꯤꯁꯇ꯭ꯔꯤ ꯃꯇꯥꯡꯁꯤꯗ ꯁꯤ ꯅꯩꯅꯔꯒꯗꯤ ꯃꯁꯤ ꯌꯥꯝ ꯀꯥꯟꯅꯅꯤ ꯍꯥꯏꯕꯗꯒꯤ ꯑꯩꯁꯨ ꯃꯗꯨ ꯀꯟꯅ ꯍꯣꯠꯅꯕꯗꯒꯤ ꯑꯩ ꯑꯣꯖꯥꯒꯤ ꯃꯇꯦꯡꯗꯒꯤ ꯑꯩ ꯀꯟꯅ ꯍꯣꯠꯅꯈꯤ꯫ ꯑꯗꯨꯒ ꯑꯋꯥꯕꯁꯨ ꯃꯌꯥꯝ ꯅꯪꯈꯤ꯫ ꯑꯗꯨꯒꯤ ꯃꯇꯥꯡꯗ ꯌꯥꯝ ꯋꯥꯅ ꯐꯣꯡꯗꯣꯛꯈꯤ꯫ ꯑꯗꯨꯒ ꯑꯥꯔꯀꯥꯏꯞꯇꯁꯨ ꯃꯦꯇꯔꯤꯌꯦꯜꯁ ꯌꯥꯝ ꯂꯩꯇꯕ, ꯑꯗꯨꯒ ꯃꯔꯨꯑꯣꯏꯅ ꯄꯥꯔꯁꯣꯅꯦꯜ ꯏꯟꯇꯔꯚ꯭ꯌꯨ ꯇꯣꯉꯥꯟ ꯇꯣꯉꯥꯟꯕ ꯚꯥꯔꯠꯀꯤ ꯇꯣꯉꯥꯟ ꯇꯣꯉꯥꯟꯕ ꯁ꯭ꯇꯦꯠꯀꯤ ꯁꯤꯇꯤꯁꯤꯡ, ꯑꯆꯧꯕ ꯁꯤꯇꯤꯁꯤꯡꯗ ꯕꯤꯖꯤꯅꯦꯁ ꯒ꯭ꯔꯨꯞ ꯀꯥꯡꯕꯨꯁꯤꯅ ꯇꯥꯕ ꯖꯒꯥꯁꯤꯡꯗ ꯑꯩ ꯄꯥꯔꯁꯣꯅꯦꯜ ꯏꯟꯇꯔꯚ꯭ꯌꯨ ꯂꯧꯕ ꯌꯥꯝ ꯆꯠꯂꯦ꯫ ꯑꯗꯣ ꯑꯣꯖꯥꯒꯤ ꯍꯧꯖꯤꯛꯀꯤ ꯔꯤꯁꯔꯁꯁꯦ ꯇꯧꯔꯕ ꯃꯇꯨꯡꯗ ꯍꯥꯏꯕ ꯇꯥꯔꯦ, ꯃꯥꯔꯋꯥꯔꯤꯒꯤ ꯃꯁꯤꯡꯁꯦ ꯑꯣꯖꯥꯅ ꯔꯤꯁꯔꯁꯁꯦ ꯇꯧꯕ ꯍꯧꯔꯛꯄ ꯃꯇꯝꯗ ꯂꯩꯔꯝꯕ, ꯃꯗꯨꯒꯤ ꯔꯤꯖꯜꯇ ꯃꯥꯔꯋꯥꯔꯤꯁꯦ ꯑꯩꯈꯣꯏꯒꯤ ꯃꯅꯤꯄꯨꯔꯗ, ꯃꯅꯤꯄꯨꯔꯒꯤ ꯃꯤꯑꯣꯏ 100ꯗ 100ꯒꯤ ꯃꯅꯨꯡꯗ ꯍꯥꯏꯔꯁꯤꯅꯦ, ꯃꯥꯔꯋꯥꯔꯤꯅ ꯆꯥꯗ ꯀꯌꯥ ꯑꯣꯏꯈꯤ? ꯑꯗꯨꯒ ꯍꯧꯖꯤꯛꯀꯤ ꯀꯟꯇꯦꯛꯁꯤꯗ ꯀꯝꯄꯦꯔꯤꯖꯟ ꯇꯧꯕ ꯃꯇꯝꯗ ꯃꯈꯣꯏꯒꯤ ꯃꯁꯤꯡꯁꯦ ꯍꯦꯟꯒꯠꯂꯛꯂꯤꯕ꯭ꯔꯥ? ꯈꯔꯗꯤ ꯍꯦꯟꯒꯠꯂꯦ, ꯑꯗꯨꯕꯨ ꯑꯩꯈꯣꯏꯅ ꯑꯩꯒꯤ ꯑꯍꯥꯟꯕ ꯊꯦꯁꯤꯁꯇ ꯑꯩ ꯄꯕ꯭ꯂꯤꯁ ꯇꯧꯒꯗꯧꯔꯦ ꯗꯤꯜꯂꯤꯗ ꯅꯧꯅ꯫ ꯑꯁꯤꯗ ꯌꯥꯎꯔꯤꯁꯦ ꯑꯩꯈꯣꯏꯅ ꯁꯦꯟꯁꯁꯇꯗꯤ ꯃꯁꯤꯡ ꯌꯥꯝꯗꯦ꯫ ꯁꯦꯟꯁꯁꯇꯗꯤ ꯑꯣꯟꯂꯤ 2000 ꯈꯛꯇ ꯐꯪꯉꯦ 1949, 51ꯒꯤ ꯁꯦꯟꯁꯁꯇ꯫ ꯑꯗꯨꯕꯨ ꯃꯁꯤꯡꯗꯤ ꯍꯦꯜꯂꯦ, ꯑꯗꯨꯒ ꯇꯁꯦꯡꯅ ꯑꯩꯈꯣꯏ ꯁꯦꯟꯁꯁꯇ ꯃꯁꯤꯡ ꯂꯦꯞ ꯑꯥꯎꯠ ꯇꯧꯕꯁꯨ ꯑꯗꯨꯝ ꯌꯥꯎꯕꯖꯥꯠꯅꯤ꯫ ꯑꯗꯨꯒ ꯃꯣꯏ, ꯑꯩꯅ ꯈꯟꯖꯕꯗ, ꯑꯩ ꯔꯤꯁꯔꯆ ꯐꯥꯏꯟꯗꯤꯡ ꯃꯌꯥꯝꯗꯗꯤ ꯃꯣꯏ ꯄꯣꯄꯨꯂꯦꯁꯟ ꯃꯁꯤꯡꯗꯤ ꯌꯥꯝ ꯀꯥ ꯍꯦꯟꯅ ꯌꯥꯝꯗꯦ꯫ ꯁꯦ ꯕꯤꯍꯥꯔꯤꯒꯨꯝꯕ ꯅꯠꯇ꯭ꯔꯒ ꯑꯁꯥꯃꯤ ꯅꯠꯇ꯭ꯔꯒ ꯄꯟꯖꯥꯕ ꯁꯨꯃꯥꯏꯅ ꯃꯁꯤꯡ ꯌꯥꯝꯗꯦ꯫ ꯃꯣꯏꯁꯦ ꯌꯥꯝꯅ ꯃꯤꯅꯤꯃꯝꯅꯤ, ꯃꯣꯏ ꯃꯁꯤꯡ ꯌꯥꯝ ꯌꯥꯝꯗꯦ꯫ ꯑꯗꯨꯝ ꯊꯝꯖꯒꯦ꯫ ꯑꯗꯨꯒ ꯍꯟꯗꯛ ꯔꯤꯄꯣꯔꯠ ꯃꯊꯪꯗ 1971 ꯐꯥꯎꯁꯨ ꯃꯣꯏ ꯃꯁꯤꯡ ꯈꯔꯗꯤ ꯍꯦꯟꯒꯠꯂꯦ꯫ ꯑꯗꯨꯕꯨ ꯀꯥ ꯍꯦꯟꯅ ꯏꯟꯐ꯭ꯂꯛꯁ, ꯌꯥꯝ ꯀꯥ ꯍꯦꯟꯅ ꯃꯁꯤꯡ ꯀꯥ ꯍꯦꯟꯅ ꯍꯦꯟꯒꯠꯄꯗꯤ ꯇꯧꯗꯦꯅ ꯂꯧꯖꯩ꯫ ꯑꯗꯣ ꯑꯣꯖꯥꯅ ꯅꯩꯅꯔꯤꯕ ꯇꯣꯄꯤꯛꯁꯤꯒ ꯃꯔꯤ ꯂꯩꯅꯅ ꯑꯩꯅ ꯍꯪꯖꯅꯤꯡꯕꯁꯦ, ꯃꯥꯔꯋꯥꯔꯤꯒꯤ ꯐꯨꯔꯨꯞꯁꯦ ꯌꯥꯝ ꯇꯥꯗꯦ, ꯌꯥꯝ ꯆꯪꯉꯛꯇꯦꯗꯤ ꯍꯥꯏꯔꯤꯕ, ꯑꯇꯣꯞꯄ ꯐꯨꯔꯨꯞꯁꯤꯡꯒ ꯀꯝꯄꯦꯌꯔ ꯇꯧꯕ ꯃꯇꯝꯗ꯫ ꯑꯗꯨ ꯑꯣꯏꯔꯒꯁꯨ ꯃꯥꯔꯋꯥꯔꯤꯁꯤꯡꯁꯤꯒꯤ ꯃꯈꯣꯏꯒꯤ ꯕꯤꯖꯤꯅꯦꯁꯁꯤꯅ ꯌꯥꯝꯅ ꯄꯥꯋꯔꯐꯨꯜ ꯑꯣꯏꯔꯤꯁꯦ, ꯑꯇꯣꯞꯄ ꯐꯨꯔꯨꯞꯁꯤꯡꯒ ꯆꯥꯡꯗꯝꯅꯕ ꯃꯇꯝꯗ ꯃꯅꯤꯄꯨꯔꯗ, ꯃꯁꯤ ꯀꯔꯤ ꯀꯔꯤ ꯃꯔꯝꯅ ꯑꯣꯏ? ꯇꯁꯦꯡꯕꯗꯤ ꯑꯩꯈꯣꯏꯅ ꯃꯦꯗꯤꯕꯦꯜ ꯇꯥꯏꯝꯁ ꯍꯥꯏꯇꯥꯔꯦ, ꯃꯣꯏꯒꯤ ꯕꯤꯖꯤꯅꯦꯁ ꯑꯦꯛꯇꯤꯚꯤꯇꯤꯁꯦ ꯅꯣꯠ ꯑꯣꯟꯂꯤ ꯔꯥꯖꯁꯊꯥꯟ, ꯇꯣꯉꯥꯟ ꯇꯣꯉꯥꯟꯕ ꯚꯥꯔꯠꯀꯤ ꯖꯒꯥꯁꯤꯡꯗ ꯅꯣꯏ ꯃꯣꯏꯁꯦ ꯑꯗꯨꯝ ꯁꯟꯗꯣꯔꯛꯑꯦ꯫ ꯑꯗꯨꯒ ꯕ꯭ꯔꯤꯇꯤꯁ ꯂꯥꯛꯄꯗꯒꯤ ꯇ꯭ꯔꯥꯟꯁꯄꯣꯔꯠ ꯀꯝꯃꯨꯅꯤꯀꯦꯁꯟ ꯂꯥꯛꯄꯗꯒꯤꯗꯤ ꯍꯦꯟꯅ ꯃꯥꯏꯒ꯭ꯔꯦꯁꯟꯒꯤ ꯆꯥꯡ ꯌꯥꯝ ꯋꯥꯡꯈꯠꯂꯦ꯫ ꯑꯗꯨꯒ ꯑꯩꯈꯣꯏꯅ ꯀ꯭ꯂꯥꯏꯃꯦꯠ ꯋꯦꯗꯔ ꯍꯥꯏꯇꯥꯔꯦ, ꯌꯥꯝ ꯁꯥꯕ ꯖꯒꯥꯅꯤ ꯃꯣꯏꯁꯦ꯫ ꯑꯗꯨꯒ ꯃꯣꯏꯁꯦ ꯍꯥꯟꯅ ꯄꯣꯛꯂꯛꯄꯗꯩꯁꯨ ꯃꯣꯏꯁꯦ ꯌꯥꯝꯅ ꯍꯩꯁꯤꯡꯕ, ꯕꯤꯖꯤꯅꯦꯁꯇ ꯌꯥꯝ ꯍꯩꯁꯤꯡꯕ ꯀꯥꯡꯂꯨꯞ ꯑꯣꯏꯕꯅꯤꯅ, ꯑꯗꯩ ꯕ꯭ꯔꯤꯇꯤꯁ ꯂꯥꯛꯄ ꯃꯇꯝꯗ ꯕ꯭ꯔꯤꯇꯤꯁꯅ ꯁꯥꯁꯟ ꯇꯧꯔꯕ ꯃꯃꯥꯡ ꯃꯨꯒꯜ ꯄꯦꯔꯤꯌꯗ ꯃꯇꯝꯗꯒꯤꯁꯨ ꯑꯦꯛꯁꯄꯥꯟꯁꯟ ꯑꯗꯨꯝ ꯍꯧꯔꯦ ꯉꯟꯅ ꯃꯣꯏꯁꯦ꯫ ꯑꯗꯨꯒ ꯕ꯭ꯔꯤꯇꯤꯁꯀꯤ ꯃꯇꯝꯗꯗꯤ ꯀꯥ ꯍꯦꯟꯅ ꯑꯦꯛꯁꯄꯥꯟꯁꯟ, ꯃꯣꯏꯒꯤ ꯑꯦꯛꯁꯄꯥꯟꯁꯟ ꯍꯦꯟꯒꯠꯂꯦ꯫ ꯑꯗꯨꯒ ꯃꯣꯏ ꯑꯇꯣꯞꯄ ꯂꯩꯕꯥꯛꯁꯤꯡ, ꯑꯇꯣꯞꯄ ꯁ꯭ꯇꯦꯠꯁꯤꯡ, ꯇꯣꯉꯥꯟ ꯇꯣꯉꯥꯟꯕ ꯚꯥꯔꯠꯀꯤ ꯄ꯭ꯔꯣꯚꯤꯟꯁꯁꯤꯡꯗ ꯂꯦꯞꯇꯅ ꯃꯣꯏꯁꯦ ꯁꯟꯗꯣꯛꯄ ꯍꯧꯔꯛꯈꯤ꯫ ꯑꯗꯣ ꯕ꯭ꯔꯤꯇꯤꯁꯀ ꯄꯦꯔꯥꯁꯥꯏꯠ ꯍꯥꯏꯇꯥꯔꯦ, ꯕ꯭ꯔꯤꯇꯤꯁꯀ ꯄꯨꯟꯅ ꯂꯥꯛꯃꯤꯟꯅꯔꯒ ꯑꯗꯨꯝ ꯑꯦꯛꯁꯄꯥꯟꯁꯟ ꯇꯧꯔꯛꯄꯅꯦ꯫ ꯑꯗꯨꯅ ꯃꯣꯏꯒꯤ ꯕꯤꯖꯤꯅꯦꯁꯁꯦ ꯑꯗꯨꯝ ꯍꯥꯟꯅ ꯕ꯭ꯔꯤꯇꯤꯁ, ꯏꯁꯝ ꯁꯝꯅ ꯏꯟꯗꯁꯇ꯭ꯔꯤꯌꯦꯜ ꯔꯤꯚꯣꯂꯨꯁꯟ ꯂꯥꯛꯄꯗꯒꯤ ꯏꯪꯂꯦꯟ ꯆꯥꯎꯈꯠꯂꯦ, ꯏꯪꯂꯦꯟꯒꯤ ꯕꯤꯖꯤꯅꯦꯁ ꯑꯦꯛꯁꯄꯥꯟꯁꯟꯗ ꯃꯣꯏꯁꯨ ꯑꯗꯨꯝ ꯌꯥꯎꯅ ꯂꯥꯛꯑꯦ꯫ ꯑꯗꯨꯅ ꯍꯧꯖꯤꯛꯐꯥꯎꯗ ꯚꯥꯔꯠꯇꯁꯨ ꯍꯧꯖꯤꯛ ꯃꯃꯤꯡ ꯆꯠꯂꯤꯕ ꯃꯌꯥꯝ, ꯑꯝꯕꯥꯅꯤ, ꯃꯣꯏꯁꯨ ꯑꯩꯈꯣꯏꯅ ꯕꯤꯖꯤꯅꯦꯁ ꯀ꯭ꯂꯥꯁꯀꯤ ꯃꯅꯨꯡ ꯆꯜꯂꯦꯅ ꯃꯌꯥꯝꯅ ꯈꯪꯅꯔꯤꯁꯤꯅꯤ꯫ ꯑꯗꯣ ꯑꯣꯖꯥ, ꯍꯧꯖꯤꯛ ꯍꯧꯖꯤꯛ ꯑꯣꯏꯔꯤꯕ ꯃꯅꯤꯄꯨꯔꯒꯤ ꯁꯤꯅꯥꯔꯤꯑꯣꯁꯤꯗ ꯍꯧꯖꯤꯛꯁꯨ ꯑꯗꯨꯝ ꯇꯧꯔꯤ, ILP ꯆꯠꯅꯍꯜꯂꯨ, ꯑꯃ ꯑꯃ ꯇꯧ ꯍꯥꯏꯕ ꯃꯌꯥꯝ ꯑꯃ ꯂꯩꯔꯤꯕꯁꯦ, ꯁꯤꯗ ꯑꯣꯖꯥꯁꯤꯅ ꯍꯤꯔꯝ ꯑꯁꯤꯒꯤ ꯃꯇꯥꯡꯗ ꯔꯤꯁꯔꯆꯁꯦ ꯇꯧꯕꯤꯔꯕꯅꯤꯅ, ꯃꯁꯤꯒꯤ ꯑꯩꯈꯣꯏꯒꯤ ꯑꯦꯛꯠ ꯑꯃ ꯍꯥꯏꯕ ꯇꯥꯔꯦ, ꯃꯅꯤꯄꯨꯔꯒꯤ ꯐꯨꯔꯨꯞꯁꯦ ꯃꯥꯡꯈꯤꯗꯣꯔꯦ ꯍꯥꯏꯕꯒꯤ ꯑꯩꯈꯣꯏꯒꯤ ꯃꯅꯤꯄꯨꯔ ꯄ꯭ꯔꯖꯥꯁꯤꯡꯁꯤꯅ ꯀꯤꯅꯔꯤꯕꯁꯦ, ꯃꯁꯤ ꯑꯗꯨꯛꯀꯤ ꯃꯇꯤꯛ ꯀꯤꯅꯤꯡꯉꯥꯏ ꯑꯣꯏꯔꯦ, ꯑꯂꯥꯔꯃꯤꯡ ꯁ꯭ꯇꯦꯖ ꯑꯃꯗ ꯂꯩꯔꯦ ꯍꯥꯏꯅ ꯈꯟꯕꯤꯕ꯭ꯔꯥ? ꯅꯠꯇ꯭ꯔꯒ ꯑꯩꯈꯣꯏꯁꯦ ꯑꯗꯨꯝ ꯑꯦꯛꯠ ꯑꯃ ꯅꯠꯇ꯭ꯔꯒ ꯂꯣ ꯑꯃ ꯄꯨꯊꯣꯛꯑꯒ ꯑꯗꯨꯝ ꯀꯟꯇ꯭ꯔꯣꯜ ꯇꯧꯔꯒꯗꯤ ꯀꯩꯁꯨ ꯀꯥꯏꯔꯣꯏ, ꯀꯩꯁꯨ ꯑꯩꯈꯣꯏꯒꯤ ꯃꯅꯤꯄꯨꯔꯒꯤ ꯂꯝꯁꯤꯗ ꯅꯠꯇ꯭ꯔꯒ ꯑꯩꯈꯣꯏꯒꯤ ꯐꯨꯔꯨꯞꯁꯤꯡꯁꯤꯗ ꯀꯤꯅꯤꯡꯉꯥꯏ ꯂꯩꯇꯦ ꯍꯥꯏꯕꯒꯤ ꯑꯗꯨꯒꯨꯝꯕꯗꯤ ꯂꯩꯕ꯭ꯔꯥ? ꯇꯁꯦꯡꯕꯗꯤ ꯀꯩꯅꯣ, ꯃꯥꯏꯒ꯭ꯔꯦꯁꯟ ꯍꯥꯏꯁꯦ ꯑꯩꯈꯣꯏ ꯃꯤꯑꯣꯏꯕꯒꯤ ꯑꯗꯨꯝ ꯆꯠꯊꯅ ꯑꯩꯈꯣꯏ ꯁꯤ not only our society, ꯄ꯭ꯔꯤꯊꯤꯕꯤꯒꯤ ꯂꯩꯕꯥꯛ ꯈꯨꯗꯤꯡꯃꯛꯇ ꯃꯁꯤꯒꯤ ꯑꯗꯨꯝ ꯄ꯭ꯔꯣꯕ꯭ꯂꯦꯝꯁꯦ ꯑꯗꯨꯝ ꯂꯩꯔꯦ꯫ ꯑꯗꯨꯝ ꯏꯚꯟ ꯕ꯭ꯔꯤꯇꯦꯟ ꯍꯧꯖꯤꯛ ꯐꯦꯁ ꯃꯌꯥꯝ ꯇꯧꯔꯤ, ꯏꯚꯟ USA, ꯇꯣꯉꯥꯟ ꯇꯣꯉꯥꯟꯕ ꯄ꯭ꯔꯤꯊꯤꯕꯤ ꯆꯥꯎꯈꯠꯄ ꯂꯩꯕꯥꯛꯁꯤꯡ, ꯌꯨꯔꯣꯞꯀꯤ ꯂꯩꯕꯥꯛꯁꯤꯡꯐꯥꯎ ꯂꯣꯏꯅꯃꯛꯇ, ꯑꯦꯁꯤꯌꯥ, ꯑꯐ꯭ꯔꯤꯀꯥ, ꯂꯣꯏꯅꯃꯛ ꯀꯟꯇꯤꯅꯦꯟ ꯈꯨꯗꯤꯡꯃꯛꯇ ꯁꯤꯒꯤ ꯄ꯭ꯔꯣꯕ꯭ꯂꯦꯝꯁꯦ ꯑꯗꯨꯝ ꯂꯩꯔꯦ꯫ ꯑꯗꯨꯅ ꯍꯥꯏꯔꯤꯕ ꯑꯩꯈꯣꯏꯅ ꯃꯁꯤꯡ ꯌꯥꯝꯗꯕ ꯒ꯭ꯔꯨꯞ ꯑꯣꯏꯅ ꯂꯩꯔꯤꯕ ꯑꯩꯈꯣꯏ ꯁꯤ ꯂꯩꯔꯒꯗꯤ ꯑꯩꯈꯣꯏꯅ ꯀꯟꯁꯇꯤꯇ꯭ꯌꯨꯁꯅꯦꯜ ꯄ꯭ꯔꯣꯕꯤꯖꯟ ꯍꯥꯏꯇꯥꯔꯦ, ꯑꯩꯈꯣꯏꯅ ꯁꯦꯐꯒꯥꯔꯗ ꯈꯔꯗꯤ ꯇꯧꯐꯝ ꯊꯣꯛꯑꯦ꯫ ꯑꯗꯨꯅ ꯃꯁꯤ ꯑꯩꯈꯣꯏꯅ ꯃꯁꯤꯡ ꯌꯥꯝꯕ ꯀꯥꯡꯕꯨꯒ ꯃꯁꯤꯡ ꯌꯥꯝꯗꯕ ꯀꯥꯡꯕꯨꯒ ꯁꯤꯒꯤ ꯄ꯭ꯔꯣꯕ꯭ꯂꯦꯝꯁꯦ ꯑꯗꯨꯝ ꯃꯁꯤꯗꯤ ꯖꯒꯥ ꯈꯨꯗꯤꯡꯃꯛ ꯑꯗꯨꯝ ꯃꯁꯥꯅ ꯂꯩꯐꯝ ꯊꯣꯛꯑꯦ ꯄ꯭ꯔꯣꯕ꯭ꯂꯦꯝꯁꯦ꯫ ꯑꯗꯨꯕꯨ ꯑꯩꯈꯣꯏꯒꯤ ꯃꯁꯤꯡ ꯌꯥꯝꯗꯕ ꯒ꯭ꯔꯨꯞꯁꯤꯒꯤ ꯃꯣꯏꯒꯤ ꯀꯟꯁꯇꯤꯇ꯭ꯌꯨꯁꯟ ꯁꯦꯐꯒꯥꯔꯗ ꯇꯧꯔꯒ ꯃꯣꯏꯒꯤ ꯍꯤꯡꯅꯅꯕ ꯃꯣꯏꯒꯤ ꯐꯟꯗꯥꯃꯦꯟꯇꯦꯜ ꯔꯥꯏꯠ ꯅꯠꯇ꯭ꯔꯒꯅ ꯔꯥꯏꯠ ꯇꯨ ꯂꯥꯏꯐꯀꯤ ꯀꯟꯐꯝ ꯊꯣꯛꯑꯦ꯫ Thank you so much, ꯑꯣꯖꯥ꯫ ꯋꯥꯔꯤꯁꯨ ꯌꯥꯝ ꯅꯨꯡꯉꯥꯏꯔꯦ꯫ ꯑꯗꯣ ꯃꯔꯛ ꯊꯠꯅ ꯑꯇꯦꯟꯕ ꯕ꯭ꯔꯦꯛ ꯑꯃꯈꯛꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏꯅ ꯑꯣꯖꯥꯗꯒꯤ ꯈꯪꯅꯤꯡꯕ, ꯍꯪꯅꯤꯡꯕ ꯃꯌꯥꯝ ꯑꯃ ꯂꯩꯔꯤ꯫ ꯏꯝꯄꯦꯛ ꯇꯣꯛ ꯇꯨ ꯃꯅꯤꯄꯨꯔꯕꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯗꯣꯝꯅ ꯌꯦꯡꯕꯤꯔꯤꯕꯁꯤ ꯏꯝꯄꯦꯛ ꯇꯣꯛ ꯇꯨ ꯃꯅꯤꯄꯨꯔꯅꯤ꯫ ꯑꯩ ꯑꯗꯣꯝꯒꯤ ꯍꯣꯁ ꯄꯤꯡꯀꯤ ꯑꯣꯀ꯭ꯔꯝ꯫ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯣꯖꯥ ꯗꯣꯛꯇꯔ ꯄ꯭ꯔꯤꯌꯣꯀꯨꯃꯥꯔ ꯑꯀꯣꯏꯖꯝꯒꯅꯤ꯫ ꯃꯍꯥꯛꯀ ꯎꯅꯕꯒꯤ ꯇꯥꯟꯖꯥ ꯑꯃꯨꯛꯀ ꯍꯟꯅ ꯂꯧꯖꯒꯦ꯫ ꯑꯣꯖꯥ, ꯕ꯭ꯔꯦꯛꯀꯤ ꯃꯃꯥꯡꯗ ꯑꯣꯖꯥꯒꯤ ꯊꯦꯁꯤꯁꯀꯤ ꯃꯇꯥꯡꯗ ꯅꯩꯅꯈ꯭ꯔꯦ꯫ ꯑꯗꯣ ꯃꯊꯪ ꯈꯪꯖꯅꯤꯡꯕꯁꯦ, ꯍꯧꯖꯤꯛ ꯍꯧꯖꯤꯛ ꯄꯥꯏꯈꯠꯂꯤꯕ, ꯍꯧꯖꯤꯛ ꯍꯧꯖꯤꯛ ꯊꯕꯛ ꯇꯧꯕꯤꯔꯤꯕ ꯄ꯭ꯔꯣꯖꯦꯛꯁꯤꯡ ꯍꯥꯏꯕ ꯇꯥꯔꯦꯀꯣ, ꯄ꯭ꯔꯣꯖꯦꯛ ꯃꯌꯥꯝꯕꯨꯗꯤ ꯂꯩꯔꯝ ꯇꯥꯔꯒꯁꯨ ꯑꯣꯖꯥꯅ ꯃꯔꯨ ꯑꯣꯏꯅ ꯈꯟꯕ, ꯈꯤꯇꯪ ꯏꯟꯇꯔꯦꯁꯇꯤꯡ ꯑꯣꯏꯅ ꯈꯟꯕꯤꯕ ꯀꯔꯤ ꯀꯔꯤ ꯇꯧꯕꯤꯔꯒꯦ ꯍꯥꯏꯕꯗꯨ ꯍꯥꯏꯕꯤꯌꯨ꯫ ꯃꯈꯥ ꯇꯥꯅ ꯑꯩ ꯍꯥꯟꯅ ꯊꯦꯁꯤꯁꯀꯤ ꯃꯇꯥꯡꯗ, PhDꯒꯤ ꯃꯇꯥꯡꯗ ꯑꯩꯈꯣꯏꯅ ꯕ꯭ꯔꯤꯇꯤꯁ ꯄꯤꯔꯤꯌꯗꯀꯤ ꯃꯇꯝꯗ ꯑꯩ PhD ꯐꯪꯈꯤꯕꯅꯤ꯫ ꯑꯩ ꯁ꯭ꯇꯦꯠ ꯍꯨꯠꯀꯤ ꯃꯇꯥꯡ ꯑꯃ ꯑꯃꯨꯛ ꯑꯩ ꯄ꯭ꯔꯣꯖꯦꯛ ꯄꯥꯏꯖꯈ꯭ꯔꯦ꯫ ꯑꯗꯨꯅ ꯁꯤꯒꯤ 71ꯒꯤ ꯃꯇꯨꯡꯗ ꯁ꯭ꯇꯤꯜ ꯍꯧꯖꯤꯛꯐꯥꯎꯀꯤ ꯃꯣꯏ ꯄꯣꯄꯨꯂꯦꯁꯟ ꯍꯦꯟꯒꯠꯂꯛꯄ, ꯃꯣꯏ ꯑꯦꯛꯁꯄꯥꯟꯁꯟ, there contribution, ꯁꯨꯝꯕꯒꯤ ꯃꯌꯥꯝꯁꯤꯃ ꯑꯩ ꯃꯈꯥ ꯇꯥꯅ ꯑꯗꯨꯝ ꯑꯩ ꯂꯦꯞꯇꯅ ꯑꯩ ꯍꯣꯠꯅꯒꯦꯅ ꯈꯜꯂꯤ꯫ ꯑꯗꯨꯝ ꯈꯔ ꯑꯗꯨꯝ ꯍꯣꯠꯅꯖꯔꯤ, ꯂꯦꯞꯇꯅ ꯍꯣꯠꯅꯖꯔꯤ꯫ ꯑꯗꯣ ꯑꯣꯖꯥ, ꯑꯩꯈꯣꯏꯁꯦ ꯍꯧꯖꯤꯛ ꯍꯧꯖꯤꯛ ꯃꯅꯤꯄꯨꯔꯗ ꯐꯨꯔꯨꯞ ꯃꯌꯥꯝ ꯑꯃ ꯆꯪꯁꯤꯜꯂꯒ ꯈꯨꯟꯗꯥꯕ ꯃꯇꯝꯁꯤꯗ ꯑꯩꯈꯣꯏ ꯁꯨꯝ ꯑꯣꯖꯥꯅꯁꯨ, ꯃꯌꯥꯝꯅꯁꯨ ꯑꯗꯨꯝ ꯈꯪꯅꯔꯕ ꯋꯥꯐꯝꯅꯦ ꯃꯁꯤꯗꯤ, ꯀꯨꯏꯅ ꯑꯩꯈꯣꯏ ꯃꯅꯤꯄꯨꯔꯗ ꯈꯨꯟꯗꯥꯔꯛꯄ ꯃꯇꯝꯗ ꯂꯝꯒꯤ ꯋꯥꯍꯧꯗꯩ ꯅꯠꯇ꯭ꯔꯒ ꯀꯔꯤꯒꯨꯝꯕ ꯋꯥꯍꯧꯗꯒꯤ ꯈꯟꯅꯕ ꯃꯇꯝꯗ ꯃꯅꯤꯄꯨꯔꯒꯤ ꯑꯩꯈꯣꯏꯒꯤ ꯃꯅꯤꯄꯨꯔꯤ ꯃꯩꯇꯩ ꯃꯆꯥꯁꯤꯡ ꯅꯠꯇꯕ ꯅꯠꯇ꯭ꯔꯒ ꯃꯅꯤꯄꯨꯔꯤ ꯅꯠꯇꯕ ꯃꯄꯥꯟ ꯑꯥꯎꯠꯁꯥꯏꯗꯔꯁꯤꯡꯁꯤꯅ ꯍꯦꯟꯅ ꯀꯤꯔꯛꯇꯕꯒꯨꯝꯕꯀꯣ, ꯍꯥꯏꯕꯗꯤ ꯃꯗꯨ ꯈꯟꯅꯕꯗ ꯀꯤꯔꯛꯇꯕ ꯅꯠꯇ꯭ꯔꯒ ꯑꯩꯈꯣꯏꯒꯤ ꯑꯒꯦꯟꯁꯇ ꯂꯩꯔꯛꯄꯗ ꯀꯤꯔꯛꯇꯕꯒꯨꯝꯕ ꯂꯥꯛꯏꯁꯦ, ꯃꯁꯤꯁꯦ ꯀꯔꯤ ꯃꯔꯝꯒꯤ ꯑꯣꯏ? ꯃꯈꯣꯏꯒꯤ ꯐꯨꯔꯨꯞꯁꯦ ꯌꯥꯝꯈꯠꯂꯛꯑꯦ ꯍꯥꯏꯔꯒ ꯈꯟꯕꯤꯕ꯭ꯔꯥ, ꯅꯠꯇ꯭ꯔꯒ ꯃꯈꯣꯏꯒꯤꯁꯨ ꯔꯥꯏꯠ ꯂꯩ ꯍꯥꯏꯅ ꯂꯦꯞꯄꯒꯤ ꯃꯈꯣꯏꯗ ꯑꯃ ꯂꯥꯛꯏꯁꯦ ꯃꯁꯥꯗ, ꯑꯁꯤ ꯀꯔꯤꯒꯤꯅꯦ, ꯀꯔꯤ ꯑꯣꯏꯒꯅꯤꯅ ꯈꯟꯕꯤ? ꯇꯁꯦꯡꯕꯗꯤ ꯑꯩꯈꯣꯏꯒꯤ ꯀꯝꯃꯨꯅꯤꯇꯤ ꯍꯥꯏꯗꯤ ꯇꯣꯉꯥꯟ ꯇꯣꯉꯥꯟꯕ ꯏꯊꯦꯡ ꯒ꯭ꯔꯨꯞ ꯃꯌꯥꯝ ꯇꯥꯏ ꯃꯅꯤꯄꯨꯔꯁꯦ꯫ ꯑꯗꯨꯅ ꯁꯤꯒꯤ ꯄꯤꯛꯆꯔꯒꯁꯨ ꯀꯜꯆꯔꯦꯜ ꯗꯥꯏꯚꯔꯁꯤꯇꯤ ꯂꯩꯕꯅꯤꯅ ꯁꯣ ꯃꯦꯅꯤ ꯄ꯭ꯔꯣꯕ꯭ꯂꯦꯝꯁ ꯑꯗꯨꯝ ꯊꯣꯛꯂꯛꯑꯦ꯫ ꯑꯩꯈꯣꯏ ꯈꯛꯇ ꯅꯠꯇꯦ, ꯑꯇꯣꯞꯄ ꯖꯒꯥ, ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯅꯠꯇ꯭ꯔꯒꯅ ꯑꯇꯣꯞꯄ ꯂꯩꯕꯥꯛꯁꯤꯡꯗꯁꯨ ꯁꯤ ꯄ꯭ꯔꯣꯕ꯭ꯂꯦꯝ ꯂꯣꯏ ꯊꯣꯛꯑꯦ꯫ ꯑꯗꯨꯕꯨ ꯃꯁꯤꯡ ꯌꯥꯝꯕ ꯀꯥꯡꯕꯨꯁꯤꯅ ꯃꯁꯤꯡ ꯌꯥꯝꯗꯕ ꯀꯥꯡꯕꯨꯁꯤꯗ ꯑꯗꯨꯝ ꯈꯔ ꯑꯦꯛꯁꯄ꯭ꯂꯣꯏꯇꯦꯁꯟ, ꯁꯤꯒꯤ ꯏꯀꯅꯣꯃꯤꯛ ꯑꯦꯛꯁꯄ꯭ꯂꯣꯏꯇꯦꯁꯟ ꯑꯣꯏꯕ ꯌꯥꯏ, ꯑꯦꯅꯤ ꯐꯣꯔꯝ ꯑꯣꯐ ꯑꯦꯛꯁꯄ꯭ꯂꯣꯏꯇꯦꯁꯟꯁꯤ ꯑꯗꯨꯝ ꯆꯠꯊꯕꯁꯤꯗꯤ ꯑꯗꯨꯝ ꯑꯩꯈꯣꯏꯅ ꯍꯤꯁꯇꯣꯔꯤꯀꯦꯜ ꯍꯤꯁꯇ꯭ꯔꯤꯒꯤ ꯂꯥꯏꯔꯤꯛꯁꯤꯗ ꯑꯗꯨꯝ ꯐꯪꯉꯤ꯫ ꯃꯔꯝ ꯑꯁꯤꯅ ꯑꯩꯈꯣꯏꯅ ꯏꯁꯥꯒꯤ ꯇꯣꯉꯥꯟꯅ ꯗꯤꯒꯅꯤꯇꯤ ꯑꯣꯐ ꯂꯦꯕꯔ ꯅꯠꯇ꯭ꯔꯒꯅ ꯑꯩꯈꯣꯏꯅ ꯋꯥꯔꯛ ꯀꯜꯆꯔꯒꯤ ꯃꯇꯦꯡꯅ ꯑꯩꯈꯣꯏꯅ ꯀꯟꯅ ꯍꯣꯠꯅꯔꯒꯗꯤ ꯃꯤꯄꯥꯟ ꯇꯥꯡꯕꯒꯤ ꯃꯍꯨꯠꯇ ꯑꯩꯈꯣꯏꯅ ꯇꯣꯉꯥꯟꯅ ꯏꯁꯥꯅ ꯄꯣꯠ ꯆꯩ ꯄꯨꯊꯣꯛꯄꯅꯤ ꯅꯠꯇ꯭ꯔꯒ ꯇꯣꯉꯥꯟ ꯇꯣꯉꯥꯟꯕ ꯍꯤꯔꯝꯗ ꯑꯩꯈꯣꯏꯅ ꯀꯩꯅꯣꯝ ꯁꯥꯒꯠꯂꯒ ꯏꯖꯨꯀꯦꯁꯟꯒꯤ ꯂꯥꯏꯟ ꯑꯃ ꯁꯥꯒꯠꯂꯒꯗꯤ ꯑꯩꯈꯣꯏꯒꯤ ꯃꯌꯥꯝꯁꯦ ꯐꯦꯁ ꯇꯧꯕ ꯉꯝꯒꯅꯤ ꯍꯥꯏꯅ ꯈꯜꯂꯤ꯫ ꯐꯖꯔꯕ ꯋꯥꯐꯝ ꯃꯌꯥꯝꯁꯨ ꯊꯝꯕꯤꯔꯦ꯫ ꯑꯗꯣ ꯑꯣꯖꯥ, ꯃꯊꯪ ꯈꯪꯖꯅꯤꯡꯕꯁꯤ, ꯑꯣꯖꯥꯅ ꯍꯤꯁꯇ꯭ꯔꯤꯒꯤ ꯑꯣꯖꯥ ꯑꯃ ꯑꯣꯏꯅ ꯂꯩꯕꯤꯔꯛꯄꯁꯦ, ꯃꯁꯤ ꯑꯇꯣꯞꯄ ꯁꯕꯖꯦꯛ ꯂꯧꯔꯛꯇꯕꯤꯗ ꯍꯤꯁꯇ꯭ꯔꯤ ꯑꯣꯏꯅ ꯂꯧꯔꯒ ꯑꯣꯖꯥꯒꯤ ꯈꯣꯡꯆꯠꯁꯦ ꯍꯧꯕꯤꯔꯛꯄꯁꯦ, ꯃꯁꯤꯁꯦ ꯑꯣꯖꯥꯒꯤ ꯀꯔꯝꯕ ꯏꯟꯇꯔꯦꯁ ꯂꯩꯕꯒꯤꯅꯣ, ꯑꯗꯨꯗꯨꯒ ꯀꯔꯝꯕ ꯆꯍꯤꯗꯒꯤ ꯍꯤꯁꯇ꯭ꯔꯤꯒꯤ ꯑꯣꯖꯥ ꯑꯣꯏꯅ ꯍꯧꯕꯤꯔꯛꯈꯤꯒꯦ ꯍꯥꯏꯕꯒꯤ ꯃꯇꯥꯡꯗꯁꯨ꯫ ꯑꯩꯒꯤ ꯁꯤ ꯃꯇꯥꯡꯁꯤ ꯌꯥꯝ ꯅꯣꯛꯅꯤꯡꯉꯦ꯫ ꯃꯔꯝ ꯀꯩꯅꯣꯗ, ꯃꯇꯝꯗꯨꯗ ꯑꯩꯈꯣꯏꯅ ꯑꯥꯔꯠꯁ ꯂꯧꯕꯁꯦ ꯌꯥꯝꯅ ꯅꯦꯒ꯭ꯂꯦꯛ ꯇꯧꯕ ꯍꯥꯏꯇꯥꯔꯦ꯫ ꯏꯚꯟ ꯑꯌꯥꯝꯕꯅ ꯄꯦꯔꯦꯟꯁꯁꯤꯡꯅ ꯁꯥꯏꯟꯁ ꯁ꯭ꯇ꯭ꯔꯤꯝꯗ ꯂꯣꯏ ꯆꯠꯍꯟꯅꯤꯡꯉꯤ꯫ ꯑꯗꯣ ꯑꯩꯁꯨ ꯀ꯭ꯂꯥꯁ 9, 10ꯗꯤ ꯍꯥꯏ ꯑꯦꯝ ꯑꯦ ꯂꯧꯔꯛꯑꯦ꯫ ꯃꯦꯇ꯭ꯔꯤꯛꯇ ꯑꯩ 95% ꯐꯪꯉꯦ꯫ ꯑꯗꯨꯝ ꯑꯩ ꯂꯦꯇꯔ ꯃꯥꯔꯛ ꯆꯠꯂꯦ꯫ ꯑꯗꯣ ꯕꯕꯥ ꯍꯣꯏꯅ ꯏꯃꯨꯡꯒꯤ ꯐꯦꯃꯤꯂꯤꯁꯤꯡ ꯃꯦꯝꯕꯔꯁꯤꯡꯅ ꯅꯠꯇ꯭ꯔꯒꯅ ꯑꯇꯣꯞꯄ ꯃꯌꯥꯝꯅ ꯂꯣꯏꯅꯃꯛ ꯁꯥꯏꯟꯁ ꯂꯧꯅꯕ ꯍꯥꯏ꯫ ꯑꯩ ꯑꯥꯔꯠꯁ ꯂꯧꯅꯦꯅ ꯆꯤꯡꯉꯥꯡ ꯈꯥꯡꯗ ꯑꯩ ꯑꯥꯔꯠꯁ ꯂꯧꯋꯦ꯫ ꯂꯥꯏꯕꯛ ꯐꯕ ꯍꯥꯏꯒꯗ꯭ꯔꯥ, ꯑꯩ 1990ꯗ ꯃꯇꯝꯗꯣ PU ꯍꯥꯏꯕ ꯑꯃ ꯂꯩꯔꯝꯃꯤ, ꯑꯗꯒꯤ ꯑꯩꯈꯣꯏꯅ ꯍꯥꯌꯔ ꯁꯦꯀꯦꯟꯗꯔꯤ ꯑꯅꯤꯁꯦ ꯂꯣꯏꯁꯟꯅꯕ ꯃꯇꯝꯅꯤ, PU ꯂꯣꯏꯕ ꯃꯇꯝꯅꯤ꯫ 1990ꯗ ꯑꯩ ꯑꯣꯜ ꯃꯅꯤꯄꯨꯔ ꯑꯣꯏꯅ ꯑꯩ ꯀꯩꯅꯣ ꯑꯥꯔꯠꯁꯇ ꯁꯦꯀꯦꯟ ꯄꯣꯖꯤꯁꯟ ꯂꯧꯋꯦ, ꯑꯗꯨꯒ ꯍꯤꯁꯇ꯭ꯔꯤꯗꯅ ꯐꯥꯔꯁ ꯄꯣꯖꯤꯁꯟ ꯂꯧꯋꯦ꯫ ꯑꯗꯩ BAꯗꯁꯨ ꯑꯩ ꯑꯗꯨꯝ ꯄꯣꯖꯤꯁꯟ ꯂꯧꯔꯦ, ꯑꯗꯒꯤ MAꯗꯁꯨ ꯃꯊꯪ ꯃꯊꯪ ꯂꯧꯔꯛꯈꯤ꯫ ꯑꯗꯨꯒ ꯑꯩꯅ ꯍꯤꯁꯇ꯭ꯔꯤ ꯂꯧꯔꯤꯁꯦ ꯇꯁꯦꯡꯕꯗꯤ ꯑꯩꯈꯣꯏ ꯏꯃꯥꯒꯤ ꯀ꯭ꯔꯦꯗꯤꯠꯅꯤ꯫ ꯑꯩꯒꯤ ꯏꯃꯥꯁꯦ ꯊꯧꯕꯥꯜ ꯆꯔꯥꯡꯄꯥꯠꯇꯒꯤꯅꯤ꯫ ꯏꯃꯥꯒꯤ ꯑꯩꯈꯣꯏꯒꯤ ꯑꯎꯟ ꯂꯧ ꯈꯔ ꯂꯩ ꯑꯩꯈꯣꯏꯗ, ꯑꯩꯈꯣꯏꯒꯤ꯫ ꯑꯗ ꯏꯃꯥꯅ ꯋꯥꯔꯤ ꯂꯤꯕꯗ ꯁꯦꯀꯦꯟ ꯋꯥꯔꯜ ꯃꯇꯝꯗ ꯑꯩꯈꯣꯏꯒꯤ ꯂꯧꯗ ꯑꯦꯔꯣꯄ꯭ꯂꯦꯟ ꯇꯥꯕꯒꯤ, ꯑꯗꯩ ꯕ꯭ꯔꯤꯇꯤꯁ ꯑꯣꯐꯤꯁꯤꯌꯦꯜ ꯂꯥꯛꯄꯒꯤ, ꯑꯗꯒꯤ ꯃꯣꯏ ꯇ꯭ꯔꯦꯗꯔꯁꯤꯡ ꯃꯌꯥꯝ ꯎꯕꯒꯤ ꯑꯗꯨꯝ ꯋꯥꯔꯤ ꯂꯤꯕꯤ, ꯕꯕꯥꯅꯁꯨ ꯂꯤꯕꯤ꯫ ꯑꯗꯒꯤ ꯑꯩꯅ, ꯑꯗꯒꯤ ꯕꯕꯥ ꯑꯩꯈꯣꯏꯒꯤ ꯂꯧꯐꯝ, ꯂꯧꯁꯤꯗ ꯆꯠꯄ ꯃꯇꯝꯗ ꯑꯩꯈꯣꯏꯒꯤ ꯕ꯭ꯔꯤꯇꯤꯁꯅ ꯁꯤꯖꯤꯟꯅꯕ ꯄꯣꯠ ꯆꯩ ꯃꯌꯥꯝꯁꯦ ꯑꯗꯨꯝ ꯐꯪꯉꯦ ꯍꯥꯏꯇꯥꯔꯦ꯫ ꯃꯣꯏ ꯂꯧ ꯈꯣꯏꯕꯅꯤ ꯈꯪꯗꯦ, ꯑꯃ ꯇꯧꯕ ꯃꯇꯝꯗ ꯃꯌꯥꯝ ꯐꯪꯉꯦ꯫ ꯑꯗꯒꯤ ꯏꯃꯥꯅ ꯋꯥꯔꯤ ꯁꯨꯝ ꯂꯤꯕ ꯈꯣꯠꯄꯗ ꯑꯩꯅ ꯁꯨꯝ ꯑꯩꯅ ꯍꯤꯁꯇ꯭ꯔꯤꯁꯦ ꯁꯨꯝ ꯄꯥꯝꯖꯈꯤꯕ ꯍꯥꯏꯇꯥꯔꯦ꯫ ꯑꯗꯒꯤ ꯑꯗꯨꯝ ꯑꯩ ꯍꯤꯁꯇ꯭ꯔꯤ ꯑꯗꯨꯝ ꯂꯧꯈ꯭ꯔꯦ꯫ ꯑꯗꯒꯤ ꯑꯗꯣ ꯑꯣꯖꯥ, ꯍꯤꯁꯇ꯭ꯔꯤꯁꯦ ꯑꯩꯈꯣꯏꯅ ꯁꯨꯝ ꯌꯦꯡꯕ ꯃꯇꯝꯗ, 12 ꯂꯣꯏꯔꯕ ꯃꯇꯨꯡꯗ ꯍꯤꯁꯇ꯭ꯔꯤꯗ, ꯍꯤꯁꯇ꯭ꯔꯤ ꯁꯕꯖꯦꯛꯁꯦ ꯀꯌꯥ ꯇꯥꯟꯅꯗꯦꯕ, ꯍꯥꯏꯕꯗꯤ ꯑꯩꯒꯤ ꯏꯆꯥꯁꯦ ꯅꯠꯇ꯭ꯔꯒ ꯑꯩꯁꯦ, ꯑꯩ ꯍꯤꯁꯇ꯭ꯔꯤꯗ ꯑꯩ ꯁꯨꯃꯥꯏꯅ ꯇꯧꯒꯅꯤ ꯍꯥꯏꯕ ꯆꯞ ꯌꯨꯡꯅ ꯂꯦꯞꯄꯁꯦ, ꯃꯁꯤ ꯀꯥ ꯍꯦꯟꯅ ꯑꯇꯣꯞꯄ ꯁꯕꯖꯦꯛꯁꯤꯡꯒ ꯀꯝꯄꯦꯌꯔ ꯇꯧꯕ ꯃꯇꯝꯗ ꯈꯔ ꯋꯥꯠꯄ꯫ ꯑꯗꯨꯗꯨꯒ ꯑꯩꯈꯣꯏꯅ ꯄꯩꯈꯥ ꯑꯆꯧ ꯑꯆꯧꯕꯒꯨꯝꯕ ꯑꯦꯛꯖꯥꯝ ꯊꯥꯔꯛꯄ ꯃꯇꯝꯗꯗꯤ ꯍꯤꯁꯇ꯭ꯔꯤ, ꯖꯤꯑꯣꯒ꯭ꯔꯥꯐꯤ, ꯏꯀꯣꯅꯣꯃꯤꯛꯁ, ꯁꯤꯒꯤ ꯃꯌꯥꯝꯁꯦ ꯂꯣꯏꯅꯃꯛ ꯗꯔꯀꯥꯔ ꯑꯣꯏꯔꯛꯄ ꯁꯕꯖꯦꯛ ꯉꯥꯛꯇ ꯑꯃꯨꯛ ꯑꯣꯏꯕ꯫ ꯂꯧꯁꯨ ꯂꯧꯗꯣꯏꯅꯦꯕ, ꯄꯩꯈꯥ ꯊꯥꯔꯝꯗꯥꯏꯁꯤꯗ ꯀꯣꯔꯁ ꯆꯠꯄꯅꯤ ꯈꯪꯗꯦ, ꯊꯥ 6ꯀꯤꯅꯤ ꯈꯪꯗꯦ, ꯆꯍꯤ 2ꯒꯤꯅꯤ ꯈꯪꯗꯦ, ꯑꯃꯨꯛ ꯃꯇꯝꯁꯦ ꯑꯃꯨꯛ ꯑꯗꯨꯗ ꯀꯥꯏꯊꯣꯛꯑꯒ ꯇꯧꯗꯣꯔꯤꯕꯅꯦꯕ꯫ ꯃꯗꯨ ꯑꯩꯈꯣꯏꯅ ꯃꯁꯤꯒꯤ ꯁꯕꯖꯦꯛꯁꯦ, ꯑꯁꯨꯛ ꯃꯔꯨ ꯑꯣꯏꯔꯕ ꯁꯕꯖꯦꯛꯁꯤꯗ ꯐꯣꯀꯁ ꯇꯧꯕ ꯋꯥꯠꯂꯤꯁꯦ, ꯃꯁꯤ ꯀꯔꯤ ꯃꯔꯝꯒꯤꯅꯦ ꯈꯟꯕꯤ? ꯑꯩ ꯃꯃꯥꯡꯗꯁꯨ ꯊꯝꯈ꯭ꯔꯦ, ꯀꯩꯅꯣꯒꯤ ꯑꯥꯔꯠꯁ ꯂꯧꯕꯁꯦ ꯃꯌꯥꯝ ꯀꯌꯥ ꯄꯥꯝꯅꯗꯕ꯫ 12 ꯐꯥꯎꯇꯤ ꯑꯩꯈꯣꯏꯅ ꯁꯥꯏꯟꯁ ꯂꯧꯔꯒꯗꯤ ꯇꯣꯉꯥꯟ ꯇꯣꯉꯥꯟꯕ ꯁ꯭ꯇ꯭ꯔꯤꯝꯗ ꯆꯠꯈꯤꯕ ꯌꯥꯏ ꯍꯥꯏꯕꯒꯤ ꯋꯥꯈꯜ ꯑꯃ ꯄꯦꯔꯦꯟꯁꯅ ꯂꯣꯏ ꯂꯩꯅꯩ꯫ ꯍꯧꯖꯤꯛꯁꯨ ꯁ꯭ꯇꯤꯜ, ꯍꯧꯖꯤꯛꯁꯨ ꯑꯗꯨꯝ ꯂꯩ꯫ ꯑꯗꯨꯒ 12 ꯂꯣꯏꯔꯒ ꯑꯗꯨꯝ ꯑꯥꯔꯠꯁꯇ ꯑꯣꯟꯊꯕ ꯁꯥꯇ꯭ꯔ, ꯀꯝꯄꯤꯇꯤꯇꯤꯚ ꯑꯦꯛꯖꯥꯝꯗꯁꯦ ꯑꯩꯈꯣꯏꯅ ꯁꯤꯚꯤꯜ ꯁꯥꯔꯚꯤꯁꯦꯁ ꯍꯥꯏꯔꯣ, ꯑꯩꯈꯣꯏ ꯇꯣꯉꯥꯟꯅ ꯁ꯭ꯇꯦꯠꯀꯤ ꯑꯣꯏꯔꯣ, ꯁꯦꯟꯇ꯭ꯔꯦꯜꯒꯤ ꯁꯥꯔꯚꯤꯁ ꯃꯌꯥꯝ ꯇꯧꯅꯕ ꯃꯣꯏꯅ ꯑꯥꯔꯠꯁ ꯂꯧꯔꯛꯄꯁꯨ ꯃꯌꯥꯝ ꯌꯥꯎꯋꯦ꯫ ꯑꯗꯨꯕꯨ ꯑꯩꯒꯤ ꯃꯣꯠꯇꯗꯤ ꯑꯩ ꯏꯁꯥꯒꯤ ꯑꯦꯝꯁꯦ, ꯑꯩꯈꯣꯏꯅ ꯑꯦꯝꯁꯦ ꯃꯌꯥꯝꯅ ꯑꯃꯈꯛ ꯊꯝꯅꯗꯦ, ꯑꯃ ꯑꯅꯤ ꯑꯗꯨꯝ ꯊꯝꯅꯕ ꯌꯥꯎꯋꯦ꯫ ꯑꯦꯝ, ꯑꯩꯈꯣꯏꯅ ꯒꯣꯜ ꯁꯦꯠꯇꯤꯡ ꯍꯥꯏꯇꯥꯔꯦ꯫ ꯒꯣꯜ ꯁꯦꯠꯇꯤꯡ ꯊꯝꯒꯦ ꯍꯥꯏꯇꯥꯔꯦ, ꯑꯃꯅꯤ ꯊꯝꯕ ꯃꯇꯝꯗ ꯃꯁꯥꯅ ꯁꯤꯚꯤꯜ ꯁꯥꯔꯚꯤꯁ ꯆꯠꯀꯦ ꯍꯥꯏ ꯇꯥꯔꯒꯗꯤ, ꯅꯠꯇ꯭ꯔꯒꯅ ꯇꯣꯉꯥꯟꯅ ꯑꯥꯔꯠꯁꯀꯤ ꯃꯥꯅ ꯑꯗꯣꯝꯗ ꯑꯣꯟꯈꯠꯇꯣꯏ ꯁꯔꯨꯛꯇ, ꯄꯥꯔꯇꯤꯀꯨꯂꯔ ꯁꯕꯖꯦꯛ ꯑꯃ, ꯍꯤꯁꯇ꯭ꯔꯤ ꯑꯣꯏꯕ ꯌꯥꯏ, ꯖꯣꯒ꯭ꯔꯥꯐꯤ ꯑꯣꯏꯕ ꯌꯥꯏ, ꯑꯦꯅꯤ ꯑꯥꯔꯠꯁꯀꯤ ꯁꯕꯖꯦꯛ ꯑꯃ ꯂꯧꯔꯒ ꯑꯗꯨꯝ ꯆꯠꯈꯤꯕ ꯀꯩꯁꯨ ꯀꯥꯏꯗꯦ ꯈꯜꯂꯦ꯫ ꯃꯔꯝꯗꯤ ꯀꯩꯅꯣꯗ, 12 ꯐꯥꯎ ꯁꯥꯏꯟꯁ ꯂꯩꯔꯒ ꯑꯥꯔꯠꯁ ꯑꯃꯨꯛ ꯂꯧꯕ ꯍꯥꯏꯁꯤꯗꯤ ꯑꯗꯨꯒꯤ ꯕꯦꯁꯤꯛ ꯅꯣꯂꯦꯖꯇꯨꯗꯤ ꯈꯔ ꯑꯗꯨꯝ ꯋꯥꯠꯄ ꯇꯥꯕꯅꯤ꯫ ꯅꯣꯠ ꯑꯣꯟꯂꯤ ꯑꯦꯛꯖꯥꯝ, ꯊꯕꯛ ꯍꯥꯏꯕꯗꯨꯅ ꯑꯃꯅꯤ, ꯊꯕꯛ ꯐꯪꯕ ꯍꯥꯏꯕꯗꯨꯅ ꯃꯐꯝꯅꯤ, ꯑꯗꯨꯒ ꯃꯈꯣꯡꯗꯒꯤ ꯇꯝꯃꯛꯄ ꯍꯥꯏꯁꯤꯒ ꯑꯗꯨꯒꯗꯤ ꯅꯣꯂꯦꯖ ꯈꯔꯗꯤ ꯑꯗꯨꯝ ꯈꯦꯠꯅꯕ ꯂꯩ꯫ ꯑꯗꯨꯅ ꯀꯩꯒꯨꯝꯕ ꯑꯩ ꯑꯥꯔꯠꯁꯀꯤ ꯑꯣꯖꯥ ꯑꯃ ꯑꯣꯏꯅꯗꯤ ꯑꯥꯔꯠꯁꯁꯦ ꯈꯔ ꯑꯗꯨꯝ ꯂꯧꯍꯟꯅꯤꯡꯉꯤ, ꯑꯗꯨꯒ ꯑꯌꯥꯝꯕꯅꯗꯤ ꯁꯥꯏꯟꯁꯀꯤ ꯁ꯭ꯇ꯭ꯔꯤꯝꯗꯗꯤ ꯑꯌꯥꯝꯕꯅ ꯆꯠꯅꯕ ꯈꯜꯂꯤ꯫ ꯑꯗꯣ ꯑꯣꯖꯥ, ꯑꯩꯈꯣꯏꯅ ꯁꯨꯝ ꯌꯦꯡꯕ ꯃꯇꯝꯁꯤꯗ ꯃꯃꯥ ꯃꯄꯥꯅ ꯄꯥꯈꯠꯂꯤꯁꯦ ꯃꯆꯥꯒꯤ ꯐ꯭ꯌꯨꯆꯔꯒꯤꯅꯦꯕ꯫ ꯑꯩꯒꯤ ꯁꯥꯏꯟꯁꯁꯦ ꯂꯧ ꯇꯥꯔꯒꯗꯤ ꯑꯦꯅꯤꯍꯥꯎ ꯄꯩꯈꯥ ꯊꯥꯔꯒꯅꯤ ꯈꯪꯗꯦ, ꯑꯃ ꯇꯧꯔꯒꯅꯤ ꯈꯪꯗꯦ, ꯊꯕꯛꯁꯦ ꯐꯪꯒꯅꯤ ꯍꯥꯏꯕꯒꯤ ꯃꯁꯥꯗ ꯊꯥꯖꯕ ꯑꯃ ꯂꯩꯕ꯫ ꯄ꯭ꯂꯁ ꯑꯩꯈꯣꯏꯗꯤ ꯒꯚꯔꯟꯃꯦꯟꯠꯀꯤ ꯊꯕꯛꯁꯤꯗ ꯑꯦꯝꯐꯦꯁꯤꯁ ꯍꯦꯟꯅ ꯄꯤꯕꯅꯤꯅ ꯍꯦꯟꯅ ꯁꯥꯏꯟꯁꯇ ꯑꯣꯞꯁꯟꯁꯤ ꯑꯗꯨꯝ ꯄꯤꯔꯒ ꯂꯩꯔꯦ꯫ ꯗꯣꯛꯇꯔ, ꯏꯟꯖꯤꯅꯤꯌꯔ ꯑꯃ ꯑꯃꯁꯦ ꯑꯩꯈꯣꯏꯒꯤ ꯃꯅꯤꯄꯨꯔꯒꯤ ꯌꯥꯝꯅ ꯀꯣꯃꯟ ꯑꯣꯏꯕ ꯊꯕꯛ ꯉꯥꯛꯇꯅꯤ꯫ ꯕꯠ ꯁ꯭ꯇꯤꯜ ꯀꯣꯃꯟ ꯑꯣꯏꯇꯥꯔꯒꯁꯨ ꯑꯗꯨꯝ ꯑꯩꯈꯣꯏꯅ ꯃꯗꯨꯒꯤ ꯂꯥꯏꯟꯗꯨꯗ ꯑꯗꯨꯝ ꯍꯧꯖꯤꯛꯁꯨ ꯆꯠꯂꯤꯕ꯫ ꯑꯗꯣ ꯑꯥꯔꯠꯁꯁꯦ ꯂꯧꯔꯒ ꯅꯠꯇ꯭ꯔꯒ ꯑꯣꯖꯥꯅ ꯍꯤꯁꯇ꯭ꯔꯤꯒꯤ ꯂꯦꯛꯆꯔ ꯑꯣꯏꯕꯤꯔꯕꯅꯤꯅ ꯍꯤꯁꯇ꯭ꯔꯤꯁꯦ ꯂꯧꯔꯒ ꯐꯖꯅ ꯇꯝꯃꯒ ꯁꯤꯗꯩꯅ ꯁꯤꯕꯨꯛ ꯇꯝ ꯇꯥꯔꯒꯗꯤ ꯁꯤ ꯂꯣꯏꯔꯕ ꯃꯇꯨꯡꯗ ꯁꯤꯒꯤ ꯊꯕꯛꯁꯤꯡꯁꯦ ꯆꯪꯕ ꯌꯥꯏ ꯍꯥꯏꯕꯒꯤ ꯃꯇꯥꯡꯗ, ꯀꯔꯤꯒꯤꯅꯣ ꯊꯕꯛꯁꯦ ꯈꯪꯅꯤꯡꯉꯦꯕ, ꯈꯪꯗꯕ ꯃꯌꯥꯝꯁꯤꯡꯒꯤꯗꯃꯛꯇ ꯍꯥꯏꯕ ꯇꯥꯔꯦ꯫ 12ꯀꯤ ꯔꯤꯖꯜꯁꯨ ꯍꯥꯏꯗꯣꯛꯈꯤꯕ ꯏꯀꯨꯏ ꯀꯨꯏꯗ꯭ꯔꯤ, ꯃꯈꯣꯏꯒꯤꯗꯃꯛꯇꯁꯨ ꯃꯤꯠ ꯅꯥꯀꯣꯡ ꯑꯣꯏꯅꯅꯕ ꯀꯔꯤ ꯀꯔꯤ ꯊꯕꯛ ꯆꯪꯕ ꯌꯥꯏ ꯍꯥꯏꯕꯗꯣ ꯃꯗꯨꯁꯨ ꯍꯥꯏꯕꯤꯔꯝꯃꯣ꯫ ꯍꯤꯁꯇ꯭ꯔꯤ ꯂꯧꯕꯗ ꯆꯪꯕ ꯌꯥꯔꯤꯁꯦ ꯑꯩꯈꯣꯏ ꯇꯣꯉꯥꯟ ꯇꯣꯉꯥꯟꯕ ꯀꯝꯄꯤꯇꯤꯇꯤꯚ ꯑꯦꯛꯖꯥꯝ ꯊꯥꯕ ꯌꯥꯔꯦ꯫ ꯑꯗꯨ ꯃꯊꯛꯇ ꯑꯩꯈꯣꯏꯅ ꯍꯤꯁꯇ꯭ꯔꯤꯗꯁꯨ ꯑꯩꯈꯣꯏꯅ ꯍꯧꯖꯤꯛ ꯃꯔꯤꯅꯤ ꯂꯩꯔꯤꯁꯦ, ꯑꯦꯟꯁꯤꯌꯦꯟ ꯍꯤꯁꯇ꯭ꯔꯤ, ꯃꯦꯗꯥꯏꯚꯦꯜ, ꯃꯣꯗꯔꯟ, ꯀꯟꯇꯦꯝꯄꯣꯔꯔꯤꯅ ꯃꯔꯤ ꯊꯣꯛꯅ ꯂꯩꯔꯦ꯫ ꯂꯩꯕ ꯃꯇꯝꯁꯦ ꯑꯩꯈꯣꯏꯅ ꯑꯦꯟꯁꯤꯌꯦꯟꯒꯤꯗꯤ ꯑꯩꯈꯣꯏꯅ ꯄꯥꯔꯇꯤꯀꯜ ꯌꯥꯎꯋꯦ, ꯑꯥꯔꯀꯥꯏꯚꯇ ꯊꯕꯛ ꯆꯪꯕ ꯌꯥꯕꯒꯤ ꯔꯨꯝ ꯂꯩꯔꯦ꯫ ꯑꯗꯩ ꯇꯣꯉꯥꯟ ꯇꯣꯉꯥꯟꯕ, ꯑꯗꯩ ꯑꯥꯔꯀꯤꯑꯣꯂꯣꯖꯤꯒꯤ ꯃꯇꯥꯡ, ꯑꯗꯩ ꯇꯣꯉꯥꯟ ꯇꯣꯉꯥꯟꯕ ꯌꯥꯝꯅ ꯊꯕꯛ ꯆꯪꯕ ꯌꯥꯕꯒꯤ ꯔꯨꯝꯗꯤ ꯃꯌꯥꯝ ꯂꯩꯔꯦ꯫ ꯖꯣꯕ ꯑꯣꯄꯣꯔꯆꯨꯅꯤꯇꯤ ꯁ꯭ꯀꯣꯞ ꯌꯥꯝ ꯂꯩ ꯁꯤꯒꯤ꯫ ꯑꯗꯨ ꯅꯠꯇꯅ ꯔꯤꯁꯔꯁ ꯇꯧꯕ, ꯏꯁꯝ ꯁꯝꯅ ꯌꯨꯔꯣꯄꯤꯌꯥꯟ ꯂꯩꯕꯥꯛꯁꯤꯗꯤ ꯑꯩꯈꯣꯏ ꯔꯤꯁꯔꯁ ꯋꯥꯔꯛꯀꯤ ꯌꯥꯝ ꯉꯟꯅ ꯍꯧꯈ꯭ꯔꯦ, ꯑꯉꯟꯕ ꯃꯇꯝꯗꯒꯤ꯫ ꯑꯩꯈꯣꯏ ꯁꯤꯗꯤ ꯂꯦꯛ ꯕꯤꯍꯥꯏꯟ, ꯌꯥꯝꯅ ꯃꯅꯤꯡ ꯍꯟꯅ ꯆꯠꯂꯤ꯫ ꯑꯗꯨꯅ ꯑꯩꯈꯣꯏ ꯃꯌꯥꯝ ꯃꯥꯟꯅꯔꯒ ꯍꯧꯔꯛꯏꯕ ꯁꯦ, ꯈꯨꯗꯝ ꯑꯣꯏꯅ ꯑꯩꯈꯣꯏꯁꯦ, ꯑꯩ ꯏꯒꯅꯧꯗ ꯊꯧꯕꯥꯜ ꯀꯣꯂꯦꯖꯇ ꯑꯦꯀꯥꯗꯃꯤꯛ ꯀꯥꯎꯟꯁꯤꯂꯔ ꯑꯩ ꯑꯣꯏꯖꯔꯤ꯫ ꯑꯗꯨꯅ ꯍꯧꯖꯤꯛ ꯍꯥꯟꯅ ꯂꯩꯔꯝꯕ ꯄ꯭ꯔꯥꯏꯚꯦꯠ ꯁ꯭ꯀꯨꯜ ꯑꯣꯏꯕ ꯌꯥꯏ, ꯅꯠꯇ꯭ꯔꯒꯅ ꯑꯦꯅꯤ ꯃꯁꯥꯅ ꯒꯣꯔꯃꯦꯟꯒꯤ ꯖꯣꯕ ꯐꯪꯉꯕ ꯀꯥꯡꯕꯨ ꯃꯌꯥꯝꯗꯨꯁꯨ ꯑꯩꯈꯣꯏ ꯁꯕꯖꯦꯛ ꯍꯤꯁꯇ꯭ꯔꯤ ꯂꯧꯗꯅ ꯇꯣꯉꯥꯟ ꯇꯣꯉꯥꯟꯕ ꯁꯕꯖꯦꯛ ꯁ꯭ꯇ꯭ꯔꯤꯝ ꯃꯌꯥꯝ ꯇꯧꯔꯤ꯫ ꯑꯗꯨꯒ ꯍꯟꯗꯛꯇꯁꯨ MCS ꯐꯥꯎꯕ ꯌꯥꯎꯈ꯭ꯔꯦ, ꯏꯒꯅꯧꯗꯒꯤ ꯄꯥꯁ ꯇꯧꯕ ꯌꯥꯎꯈ꯭ꯔꯦ꯫ ꯑꯗꯨꯅ ꯃꯣꯏ ꯇꯣꯉꯥꯟ ꯇꯣꯉꯥꯟꯕ ꯐꯔꯗꯔ ꯔꯤꯁꯔꯁ ꯇꯧꯅ ꯁ꯭ꯀꯣꯞ ꯃꯌꯥꯝ ꯇꯧꯅꯕꯒꯤ ꯔꯨꯝ ꯃꯌꯥꯝ ꯂꯩ ꯁꯤꯒꯤꯁꯦ꯫ ꯑꯗꯨꯅ ꯍꯣꯠꯅꯔꯒꯗꯤ ꯇꯣꯉꯥꯟ ꯇꯣꯉꯥꯟꯕ ꯑꯣꯄꯣꯔꯆꯨꯅꯤꯇꯤꯁꯤ ꯃꯌꯥꯝ ꯊꯣꯛꯂꯛꯀꯅꯦꯅ ꯈꯜꯂꯤ꯫ ꯑꯗꯨꯒ ꯑꯩꯈꯣꯏꯅ ꯒꯣꯔꯃꯦꯟꯒꯤ ꯊꯕꯛ ꯈꯛꯀꯤ ꯋꯥꯈꯜꯂꯣꯟ ꯂꯩꯇꯦ꯫ ꯑꯩ 1992ꯗꯒꯤ ꯑꯗꯨꯝ ꯁ꯭ꯀꯨꯜ ꯃꯌꯥꯝ ꯄꯨꯖꯔꯛꯑꯦ, ꯃꯊꯪ ꯃꯊꯪ ꯃꯌꯥꯝ ꯑꯃ꯫ ꯁ꯭ꯀꯨꯜ, ꯑꯩ ꯏꯖꯤꯞ ꯁ꯭ꯀꯨꯜ ꯄꯨꯖꯔꯝꯃꯤ, KM blooming ꯑꯩ ꯄꯨꯖꯔꯝꯃꯤ, ꯈꯣꯡꯖꯣꯝ ꯂꯂꯤꯠ ꯃꯥꯙꯕ ꯑꯩ ꯇꯥꯛꯆꯔꯝꯃꯤ, ꯑꯩ ꯄꯦꯔꯥꯗꯥꯏꯁ ꯑꯩ ꯇꯥꯛꯆꯔꯝꯃꯤ, ꯑꯩ ꯇꯣꯉꯥꯟ ꯇꯣꯉꯥꯟꯕ ꯑꯣꯖꯥ ꯃꯌꯥꯝ, ꯑꯩ ꯁ꯭ꯀꯨꯜ ꯃꯌꯥꯝ ꯑꯗꯨꯝ ꯇꯥꯛꯑꯝꯃꯤ꯫ ꯑꯗꯨꯒ ꯑꯩ ꯑꯦꯁꯣꯁꯤꯌꯦꯁꯟ ꯃꯌꯥꯝ ꯑꯃ, ꯑꯩꯈꯣꯏꯒꯤ ꯑꯉꯥꯡꯁꯤꯡꯒꯤ ꯄꯦꯟꯇꯤꯡ ꯀꯝꯄꯤꯇꯤꯁꯟ, ꯑꯗꯒꯤ ꯑꯩꯈꯣꯏꯅ ꯁꯤꯝꯄꯣꯖꯤꯌꯝ, ꯗꯤꯕꯦꯇꯤꯡ ꯀꯝꯄꯤꯇꯤꯁꯟ ꯁꯤꯟꯕ ꯑꯩ ꯑꯗꯨꯝ ꯌꯥꯎꯖꯩ꯫ ꯑꯗꯨꯒ ꯃꯣꯏꯒꯤ ꯑꯩꯈꯣꯏꯒꯤ ꯁꯣꯔꯠ ꯑꯣꯐ ꯏꯟꯀꯔꯦꯖꯃꯦꯟ ꯍꯥꯏꯇꯥꯔꯦ, ꯑꯩꯈꯣꯏꯅ ꯃꯦꯇ꯭ꯔꯤꯛꯀ 12ꯀ ꯄꯣꯖꯤꯁꯟ ꯂꯧꯔꯒ ꯃꯣꯏꯗ ꯃꯅꯥ ꯄꯤꯕ ꯈꯛ ꯅꯠꯇꯅ, ꯃꯣꯏꯁꯦ ꯀꯗꯣꯝꯗ ꯆꯠꯂꯤꯒꯦ, ꯇꯨꯡꯗ ꯃꯣꯏ ꯀꯔꯝꯕ ꯍꯤꯔꯝꯗ ꯆꯠꯍꯟꯕ ꯌꯥꯏ, ꯃꯥꯡꯉ ꯂꯩꯕ ꯃꯌꯥꯝ ꯌꯥꯎꯋꯤ꯫ 10, 12ꯀꯤ ꯑꯩꯈꯣꯏꯅ ꯄꯣꯖꯤꯁꯟ ꯃꯌꯥꯝ ꯂꯧꯔꯒ ꯃꯣꯏꯁꯦ ꯀꯔꯝꯕ ꯍꯤꯔꯝ ꯆꯠꯍꯟꯕ ꯌꯥꯏ ꯍꯥꯏꯕꯒꯤ ꯑꯩꯈꯣꯏ ꯑꯦꯁꯣꯁꯤꯌꯦꯁꯟ ꯑꯃ ꯁꯦꯝꯖꯦꯅ ꯑꯩꯈꯣꯏꯁꯨ ꯁꯦꯝꯕ ꯀꯟꯅ ꯍꯣꯠꯅꯔꯤ ꯍꯧꯖꯤꯛ꯫ ꯑꯗꯨꯒ ꯏꯟꯁꯦꯟꯇꯤꯞ ꯄꯤꯕ ꯍꯥꯏꯇꯥꯔꯦ ꯃꯣꯏꯗ꯫ ꯍꯥꯏꯗꯤ ꯐꯥꯎꯔꯛꯑꯀꯥꯟꯗ ꯃꯦꯇ꯭ꯔꯤꯛꯇ 12ꯇ ꯄꯣꯖꯤꯁꯟ ꯂꯧꯕ, ꯂꯦꯇꯔ ꯆꯠꯄ ꯈꯛ ꯅꯠꯇꯕ, ꯃꯣꯏꯒꯤ ꯇꯨꯡꯒꯤꯗ ꯀꯩ ꯃꯇꯦꯡ ꯄꯥꯡꯕꯤꯕ ꯌꯥꯕ ꯀꯩ ꯌꯥꯕ ꯂꯩꯒꯦ ꯃꯣꯏꯒꯤ ꯇꯨꯡꯒꯤ? ꯈ꯭ꯋꯥꯏ ꯃꯔꯨꯗꯤ ꯃꯦꯇ꯭ꯔꯤꯛ 12ꯇ ꯅꯠꯇꯦ꯫ ꯍꯥꯏꯗꯤ ꯃꯣꯏ ꯇꯨꯡꯗ ꯀꯩꯗꯧꯔꯤꯒꯦꯁꯦ, ꯑꯗꯨꯃ ꯌꯦꯡꯁꯤꯟꯃꯤꯟꯅꯕ ꯑꯩꯈꯣꯏ ꯀꯟꯅ ꯑꯗꯨꯝ ꯑꯩꯈꯣꯏ ꯁꯦꯝꯅꯕ ꯍꯣꯠꯅꯖꯔꯤ ꯑꯗꯨꯝ꯫ ꯌꯥꯝꯅ ꯐꯖꯔꯕ, ꯃꯤꯌꯥꯝꯒꯤꯗꯃꯛꯇ ꯀꯥꯟꯅꯒꯗꯕ ꯏꯅꯤꯁꯤꯌꯦꯇꯤꯞ ꯑꯃ ꯑꯣꯖꯥꯅ ꯂꯧꯕꯤꯔꯤꯕꯁꯦ, ꯁꯨꯡꯁꯣꯏ ꯁꯣꯏꯗꯅ ꯃꯥꯏ ꯄꯥꯛꯑꯒ ꯁꯦꯝꯕ ꯑꯣꯏꯕꯤꯌꯨꯁꯨ ꯑꯩ ꯍꯥꯏꯖꯒꯦ꯫ ꯑꯗꯨꯗꯨꯒ ꯑꯣꯖꯥꯁꯦ NSS ꯌꯨꯅꯤꯠꯀꯤꯁꯨ ꯀꯔꯤ ꯀꯔꯤꯅꯣ ꯐꯝ ꯈꯔ ꯄꯥꯏ ꯍꯥꯏꯕꯁꯨ ꯇꯥꯖꯔꯦ꯫ ꯃꯁꯤꯒꯤ ꯃꯇꯥꯡꯁꯤꯗ ꯑꯩꯈꯣꯏꯒꯤ ꯃꯅꯤꯄꯨꯔꯗ NSSꯀꯤ ꯌꯨꯅꯤꯠꯁꯤꯅ ꯀꯔꯤ ꯀꯔꯤ ꯊꯕꯛ ꯄꯥꯡꯊꯣꯛꯏ, ꯀꯔꯝ ꯀꯔꯝꯕ ꯊꯕꯛ ꯊꯧꯔꯝꯁꯤꯡ ꯀꯣꯟꯁꯤꯜꯂꯤ ꯍꯥꯏꯕꯒꯤ ꯃꯇꯥꯡꯗꯁꯨ꯫ ꯁꯤ ꯃꯇꯥꯡ, NSSꯀꯤ ꯃꯇꯥꯡꯁꯤ ꯌꯥꯝ ꯄꯥꯛ ꯆꯥꯎꯈ꯭ꯔꯦ꯫ ꯇꯁꯦꯡꯕꯗꯤ ꯆꯍꯤ ꯑꯃꯅꯤꯒꯤ ꯃꯃꯥꯡꯗ NSSꯁꯦ ꯑꯩꯈꯣꯏꯅ ꯁ꯭ꯀꯨꯜ, ꯀꯣꯂꯦꯖꯦꯁ, ꯌꯨꯅꯤꯚꯔꯁꯤꯇꯤ ꯁꯤꯗ ꯂꯣꯏꯅꯃꯛ ꯑꯩꯈꯣꯏꯅ ꯐꯥꯏꯅꯥꯟꯁ ꯇꯧꯏ꯫ ꯑꯗꯨꯒ 85%ꯅ ꯁꯦꯟꯇꯔꯅ ꯇꯧꯔꯝꯕꯅꯤ, 15%ꯅ ꯁ꯭ꯇꯦꯠ ꯒꯣꯔꯃꯦꯟꯅ ꯇꯧꯏ꯫ ꯑꯗꯨꯕꯨ ꯆꯍꯤ 2ꯒꯤ ꯃꯃꯥꯡꯗꯒꯤꯗꯤ ꯀꯩꯅꯣꯅ, ꯁꯦꯟꯇꯔꯅ 100% ꯄꯨꯈ꯭ꯔꯦ꯫ ꯑꯁꯤꯗ ꯑꯩꯈꯣꯏꯅ NSSꯁꯤꯗ ꯑꯩꯈꯣꯏꯅ ꯀ꯭ꯂꯥꯁ 11ꯗꯒꯤ ꯍꯧꯔꯒ, ꯑꯗꯨꯒ ꯃꯥꯒꯤ ꯆꯍꯤ 20, 30 ꯁꯨꯕ ꯁ꯭ꯋꯥꯏꯐꯥꯎꯒꯤ, ꯃꯔꯨꯑꯣꯏꯅ ꯑꯩꯈꯣꯏꯁꯦ ꯀꯩꯅꯣꯒꯤ ꯁ꯭ꯀꯨꯂꯤꯡ, ꯀꯣꯂꯦꯖ, ꯍꯥꯌꯔ ꯁꯦꯀꯦꯟꯗꯔꯤꯒꯤ ꯄ꯭ꯂꯁ 2 ꯂꯦꯚꯦꯜꯗꯒꯤꯅ ꯑꯔꯣꯏꯕ ꯌꯨꯅꯤꯚꯔꯁꯤꯇꯤ ꯂꯦꯚꯦꯜꯐꯥꯎꯀꯤ ꯁꯤꯗ ꯂꯩꯕ ꯃꯌꯥꯝꯁꯤꯒꯤ ꯑꯩꯈꯣꯏꯅ ꯇꯣꯉꯥꯟ ꯇꯣꯉꯥꯟꯕ ꯄꯥꯔꯁꯣꯅꯦꯂꯤꯇꯤ ꯗꯤꯕꯂꯞꯃꯦꯟ, ꯑꯗꯒꯤ ꯇꯣꯉꯥꯟ ꯇꯣꯉꯥꯟꯕ ꯍꯤꯔꯝ, ꯃꯥꯒꯤ ꯖꯣꯕ ꯑꯣꯄꯣꯔꯆꯨꯅꯤꯇꯤꯒꯤ ꯑꯣꯏꯕ ꯌꯥꯏ, ꯑꯗꯒꯤ ꯒꯣꯜ ꯁꯦꯠꯇꯤꯡꯒꯤ ꯑꯣꯏꯕ ꯌꯥꯏ, ꯑꯗꯒꯤ ꯑꯩꯈꯣꯏꯅ ꯀꯣ ꯀꯔꯤꯀꯨꯂꯔ ꯑꯦꯛꯇꯤꯚꯤꯇꯤꯁ ꯑꯣꯏꯕ ꯌꯥꯏ, ꯅꯦꯁꯅꯦꯜ ꯏꯗꯨꯀꯦꯁꯟꯒꯤ ꯃꯇꯥꯡ ꯑꯣꯏꯕ ꯌꯥꯏ, ꯑꯗꯨꯒ ꯑꯩꯈꯣꯏꯅ ꯍꯦꯜꯊꯀꯤ ꯃꯇꯥꯡ ꯑꯣꯏꯕ ꯌꯥꯏ, ꯑꯦꯅꯤ ꯍꯤꯔꯝ ꯈꯨꯗꯤꯡꯃꯛꯇ ꯆꯪ ꯆꯪ ꯂꯥꯎꯕ, ꯀꯩꯅꯣ, ꯏꯟꯗꯤꯌꯥ ꯃꯆꯥ ꯑꯃ ꯑꯣꯏꯅꯕ, ꯁꯤꯇꯤꯖꯦꯟ ꯑꯃ ꯑꯣꯏꯅꯕꯒꯤ ꯃꯥꯒꯤ ꯇꯨꯡꯒꯤ ꯖꯦꯅꯦꯔꯦꯁꯟꯒꯤ ꯍꯦꯟꯅ ꯐꯅꯕꯒꯤ ꯑꯗꯨꯒꯤ꯫ ꯑꯗꯨꯒ ꯃꯣꯇꯣꯁꯨ ꯑꯩꯈꯣꯏꯅ "Not me but you" ꯍꯥꯏꯕꯅꯤ, ꯃꯤꯒꯤ ꯁꯦꯕꯥ ꯇꯧꯕꯅꯤ, ꯁꯦꯀ꯭ꯔꯤꯐꯥꯏꯁꯅꯤ ꯑꯌꯥꯝꯕ꯫ ꯑꯗꯨꯒ ꯁ꯭ꯀꯨꯜ ꯀꯣꯂꯦꯖ ꯑꯌꯥꯝꯕ ꯌꯥꯝ ꯌꯥꯝꯃꯦ ꯍꯧꯖꯤꯛ, ꯂꯣꯏꯅꯃꯛ ꯌꯨꯅꯤꯚꯔꯁꯤꯇꯤꯁꯨ ꯇꯣꯉꯥꯜꯂꯦ꯫ ꯑꯗꯨꯒ ꯍꯥꯌꯔ ꯁꯦꯀꯦꯟꯗꯔꯤꯒꯤꯅ ꯀꯩꯅꯣꯅ ꯁꯦꯀ꯭ꯔꯦꯇꯔꯤꯌꯦꯠ ꯑꯩꯈꯣꯏꯒꯤ ꯒꯣꯔꯃꯦꯟꯅ ꯀꯟꯇ꯭ꯔꯣꯜ ꯇꯧꯏ, ꯑꯗꯨꯒ ꯇꯣꯉꯥꯟꯕ ꯌꯨꯅꯤꯚꯔꯁꯤꯇꯤꯒꯤꯅ ꯀꯣꯂꯦꯖ ꯑꯦꯐꯤꯂꯦꯠ ꯇꯧꯕ ꯃꯌꯥꯝꯁꯤꯒꯤ ꯑꯃ ꯂꯩꯔꯦ꯫ ꯑꯗꯨꯅ ꯐꯖꯅ ꯋꯥꯔꯀꯤꯡ ꯆꯍꯤ ꯈꯔꯁꯤ ꯋꯥꯔꯀꯤꯡ ꯐꯖꯅ ꯆꯠꯊꯔꯦ꯫ ꯑꯣꯖꯥꯁꯤꯡ ꯇ꯭ꯔꯦꯅꯤꯡ ꯆꯠꯄ, ꯑꯣꯔꯤꯌꯦꯟꯇꯦꯁꯟ, ꯑꯗꯒꯤ ꯑꯩꯈꯣꯏꯅ ꯃꯣꯏꯒꯤ ꯔꯤꯐ꯭ꯔꯦꯁꯔ ꯀꯣꯔꯁ ꯆꯠꯄ ꯁꯨꯝꯕ ꯌꯥꯎꯋꯦ꯫ ꯑꯗꯨꯒ ꯕ꯭ꯂꯗ ꯗꯣꯅꯦꯁꯟ ꯀꯦꯝꯞ, ꯑꯗꯒꯤ ꯑꯩꯈꯣꯏꯒꯤ ꯅꯦꯁꯅꯦꯜ ꯗꯤꯁꯥꯁꯇꯔ ꯍꯥꯏꯇꯥꯔꯦꯀꯣ, ꯇꯣꯉꯥꯟ ꯁꯨꯝꯕ ꯍꯤꯔꯝꯁꯤꯡꯗꯁꯨ ꯁꯨꯝꯒꯤ ꯇ꯭ꯔꯦꯅꯤꯡ ꯃꯌꯥꯝ ꯄꯤꯕ, ꯑꯐꯕ ꯍꯤꯔꯝ ꯄꯤꯕ ꯃꯌꯥꯝ ꯀꯟꯅ ꯍꯣꯠꯅꯔꯤ ꯑꯗꯨꯕꯨꯗꯤ꯫ ꯑꯗꯣ ꯑꯣꯖꯥ, ꯃꯁꯤꯗ NSSꯁꯦ ꯌꯥꯎꯅꯤꯡꯕ ꯃꯍꯩꯔꯣꯏ ꯑꯃ ꯍꯦꯛꯇ ꯍꯥꯏꯕ ꯇꯥꯔꯦꯀꯣ, ꯃꯈꯣꯏꯁꯦ ꯑꯗꯨꯝ ꯌꯥꯎꯕ ꯌꯥꯕꯒꯤ ꯆꯥꯟꯁ ꯂꯩꯕ꯭ꯔꯥ, ꯅꯠꯇ꯭ꯔꯒ ꯀꯔꯤ ꯀꯔꯤ ꯑꯇꯣꯞꯄ ꯀꯔꯤ ꯀꯔꯤ ꯃꯊꯧ ꯇꯥꯏ? ꯇꯁꯦꯡꯕꯗꯤ ꯍꯥꯌꯔ ꯁꯦꯀꯦꯟꯗꯔꯤꯗ ꯄꯤꯔꯤꯁꯦ, ꯌꯨꯅꯤꯠ ꯑꯃꯗ, ꯌꯨꯅꯤꯠ ꯑꯃ ꯍꯥꯡꯕ ꯌꯥꯏ, ꯑꯅꯤ ꯍꯥꯡꯕ ꯌꯥꯏ, ꯑꯍꯨꯝ ꯍꯥꯡꯕ ꯌꯥꯏ, ꯆꯥꯎꯔꯥꯛꯃꯒꯤ ꯑꯅꯤ ꯂꯩ꯫ ꯑꯗꯨ ꯑꯍꯨꯝ ꯍꯥꯡꯕ ꯃꯌꯥꯝ ꯂꯩ ꯀꯣꯂꯦꯖꯁꯤꯁꯨ꯫ ꯑꯗꯨ ꯀꯩꯅꯣꯒꯤ 100 ꯂꯩ, ꯁꯥꯇ꯭ꯔ 100 ꯑꯣꯏꯒꯗꯕ ꯌꯨꯅꯤꯠ ꯑꯃꯗ ꯃꯣꯏꯒꯤ꯫ ꯑꯗꯣ ꯃꯣꯏꯒꯤ ꯔꯦꯒꯨꯂꯔ ꯑꯦꯛꯇꯤꯚꯤꯇꯤꯁ ꯄꯥꯡꯊꯣꯛꯏ, ꯑꯩꯈꯣꯏꯅ ꯇꯣꯉꯥꯟ ꯇꯣꯉꯥꯟꯕ ꯑꯦꯛꯇꯤꯚꯤꯇꯤꯁ ꯃꯌꯥꯝ ꯄꯥꯡꯊꯣꯛꯏꯅ꯫ ꯑꯗꯣ ꯑꯣꯖꯥ, ꯐ꯭ꯌꯨꯆꯔ ꯄ꯭ꯂꯥꯟ ꯍꯥꯏꯕ ꯇꯥꯔꯦꯀꯣ, ꯍꯧꯖꯤꯛꯐꯥꯎꯒꯤ ꯑꯣꯏꯅꯗꯤ ꯑꯣꯖꯥꯅ ꯐꯖꯔꯕ, ꯍꯥꯏꯕꯗꯤ ꯇꯧꯕ ꯌꯥꯕ ꯃꯅꯤꯄꯨꯔꯒꯤꯗꯃꯛꯇ ꯀꯔꯤ ꯇꯧꯔꯤ ꯁꯤꯅꯥꯔꯤꯑꯣ ꯍꯥꯏꯕꯤꯔꯦ, ꯑꯗꯒꯤ ꯍꯧꯖꯤꯛ ꯍꯧꯖꯤꯛ ꯀꯔꯤ ꯇꯧꯔꯤ, ꯄ꯭ꯔꯣꯖꯦꯛꯁꯨ ꯀꯔꯤ ꯇꯧꯔꯤꯁꯨ ꯍꯥꯏꯕꯤꯔꯦ, ꯕꯠ ꯐ꯭ꯌꯨꯆꯔ ꯄ꯭ꯂꯥꯟ ꯍꯥꯏꯕ ꯇꯥꯔꯦ, ꯑꯣꯖꯥꯅ ꯀꯔꯤ ꯇꯧꯒꯦꯅ ꯈꯟꯕꯤꯔꯤ, ꯀꯔꯤ ꯀꯔꯤ ꯇꯧꯕ ꯍꯧꯖꯤꯜꯂꯦ ꯍꯥꯏꯕꯒꯤ ꯃꯇꯥꯡꯗ ꯇꯦꯜꯂꯞꯅ ꯍꯥꯏꯕꯤꯌꯨ꯫ ꯐ꯭ꯌꯨꯆꯔ ꯄ꯭ꯂꯥꯟꯁꯦ ꯑꯩ ꯉꯁꯥꯏ ꯃꯃꯥꯡꯗꯁꯨ ꯊꯝꯖꯈ꯭ꯔꯦ, ꯍꯧꯔꯤꯕ ꯃꯌꯥꯝꯁꯦ ꯑꯩꯈꯣꯏꯅ ꯍꯧꯖꯤꯛꯇꯤ ꯏꯟꯇꯔꯗꯤꯁꯤꯄ꯭ꯂꯤꯅꯔꯤ ꯑꯦꯄ꯭ꯔꯣꯆꯅ ꯀꯧꯔꯦ꯫ ꯇꯣꯉꯥꯟ ꯇꯣꯉꯥꯟꯕ ꯍꯤꯁꯇ꯭ꯔꯤ ꯂꯧꯔꯛꯇ꯭ꯔꯒꯁꯨ ꯍꯤꯁꯇ꯭ꯔꯤꯗ ꯔꯤꯁꯔꯆ ꯋꯥꯔꯛ ꯇꯧꯕ ꯌꯥꯔꯦ꯫ ꯑꯗꯨꯅ ꯁꯤꯒꯤ ꯍꯣꯝ ꯁꯥꯏꯟꯁ ꯂꯧꯔꯛꯑꯁꯨ, ꯑꯦꯅꯤ ꯁꯥꯏꯟꯁ ꯁ꯭ꯇ꯭ꯔꯤꯝꯗ ꯂꯥꯛꯑꯁꯨ ꯑꯗꯨꯝ ꯍꯤꯁꯇ꯭ꯔꯤꯗ ꯇꯧꯕ ꯌꯥꯔꯦ, ꯃꯌꯥꯝ ꯂꯩꯔꯦꯁꯦ ꯍꯧꯖꯤꯛꯇꯤ ꯅꯨꯡꯉꯥꯏꯕ ꯑꯃꯅ꯫ ꯑꯁꯤꯗ ꯍꯧꯔꯛꯏꯕ ꯍꯧꯖꯤꯛ ꯀꯥꯡꯕꯨꯁꯤꯗ ꯑꯩꯈꯣꯏꯅ ꯔꯤꯁꯔꯆ ꯋꯥꯔꯛ ꯇꯧꯅꯕꯒꯤ ꯋꯥꯈꯜꯂꯣꯟ, ꯍꯧꯖꯤꯛ ꯃꯥꯁꯇꯔ ꯄꯥꯁ ꯇꯧꯕ, ꯑꯗꯒꯤ PhD pass ꯇꯧꯕ ꯍꯧꯖꯤꯛ ꯃꯌꯥꯝ ꯑꯃ, ꯑꯩꯅꯁꯨ ꯃꯇꯦꯡ ꯄꯥꯡꯕ ꯃꯌꯥꯝ ꯂꯩꯔꯤ ꯍꯧꯖꯤꯛ, ꯑꯅꯧꯕꯁꯨ ꯃꯌꯥꯝ ꯊꯣꯛꯂꯛꯈꯤꯅꯤ ꯃꯌꯥꯝ ꯑꯃ꯫ ꯑꯩꯈꯣꯏ ꯃꯁꯦꯟ ꯃꯇꯦꯡ ꯄꯥꯡꯅꯔꯒ ꯑꯩꯈꯣꯏ ꯇꯨꯡ ꯍꯟꯊꯅ ꯂꯩꯔꯤꯕ ꯑꯩꯈꯣꯏ ꯈꯔ ꯑꯇꯣꯞꯄ ꯁ꯭ꯇꯦꯠ ꯍꯥꯏꯇꯥꯔꯦ, ꯑꯇꯣꯞꯄ ꯂꯩꯕꯥꯛ, ꯑꯇꯣꯞꯄ ꯁ꯭ꯇꯦꯠꯇꯒꯤ ꯍꯟꯊꯅ ꯂꯩꯔꯤꯁꯦ ꯑꯩꯈꯣꯏꯁꯤ ꯈꯤꯇꯪ ꯇꯨꯡꯒꯤ ꯃꯤꯔꯣꯟꯒꯤꯗꯃꯛꯇ ꯑꯩꯈꯣꯏ ꯍꯣꯠꯅꯔꯝꯁꯤꯅ꯫ ꯌꯥꯝꯅ ꯐꯖꯔꯕ ꯄꯥꯎꯇꯥꯛ ꯑꯃꯁꯨ ꯄꯤꯕꯤꯔꯦ꯫ ꯑꯣꯖꯥ, ꯃꯊꯪ ꯈꯪꯖꯅꯤꯡꯕꯁꯦ, ꯑꯩꯈꯣꯏꯒꯤ ꯃꯅꯤꯄꯨꯔꯗ ꯑꯣꯖꯥ ꯑꯣꯏꯕꯅꯤꯅ, ꯑꯣꯖꯥ ꯑꯃ ꯑꯣꯏꯅ ꯂꯩꯕ ꯁꯤꯟꯐꯝꯗ ꯂꯩꯕꯅꯤꯅ, ꯍꯧꯖꯤꯛ ꯃꯅꯤꯄꯨꯔꯗ ꯆꯠꯅꯔꯤꯕ ꯀꯣꯆꯤꯡꯒꯤ ꯁꯤꯁꯇꯦꯝꯁꯦ ꯅꯣꯡꯉꯥꯟꯕꯗꯒꯤ ꯍꯦꯛ ꯐꯖꯅ ꯅꯣꯡ ꯐꯨꯡ ꯉꯥꯟꯗ꯭ꯔꯤꯉꯩꯗꯒꯤ ꯀꯣꯆꯤꯡ ꯆꯠꯈꯤꯕꯗꯨꯅ ꯍꯜꯂꯛꯑꯅꯤ, ꯁ꯭ꯀꯨꯜ ꯆꯠꯂꯅꯤ, ꯑꯗꯒꯤ ꯍꯣꯔꯦꯟ ꯄꯨꯡ 8, 9ꯕꯨꯛ ꯑꯃꯨꯛ ꯀꯣꯆꯤꯡ ꯇꯧꯔꯅꯤ꯫ ꯃꯁꯤꯒꯤ ꯁꯤꯁꯇꯦꯝꯁꯦ ꯑꯣꯖꯥꯅ ꯀꯔꯤ ꯍꯥꯏꯅ ꯈꯟꯕꯤ? ꯐꯩ ꯍꯥꯏꯅ ꯈꯟꯕꯤꯕ꯭ꯔꯥ, ꯅꯠꯇ꯭ꯔꯒ ꯃꯁꯤ ꯇꯨ ꯁꯔꯇꯟ ꯑꯦꯛꯁꯇꯦꯟ ꯍꯦꯟꯃꯜꯂꯦ ꯍꯥꯏꯅ ꯈꯟꯕꯤꯕ꯭ꯔꯥ? ꯀꯣꯆꯤꯡꯒꯤ ꯃꯇꯥꯡꯁꯦ ꯑꯩꯈꯣꯏꯅ ꯇꯝꯃꯛꯄꯗꯤ ꯀꯣꯆꯤꯡ ꯇꯧꯔꯛꯇꯦ ꯂꯧꯕ ꯌꯥꯏ, ꯑꯗꯨꯕꯨ ꯃꯇꯝ ꯃꯇꯝꯒꯤ ꯑꯍꯣꯡꯕꯅꯤ꯫ ꯑꯗꯨꯕꯨ ꯀꯣꯆꯤꯡꯁꯦ ꯑꯩꯗꯤ ꯁꯝ ꯑꯦꯔꯤꯌꯥ ꯈꯔꯗꯤ ꯁꯞꯄꯣꯔꯠ ꯇꯧꯅꯤꯡꯉꯦ, ꯑꯗꯨꯒ ꯑꯌꯥꯝꯕꯅꯗꯤ ꯇꯧꯅꯤꯡꯗꯦ ꯂꯧꯕ ꯌꯥꯏ꯫ ꯃꯔꯝ ꯀꯩꯅꯣꯗ ꯑꯩꯈꯣꯏꯒꯤ ꯁ꯭ꯀꯨꯜ ꯀꯣꯂꯦꯖꯇ ꯄꯤꯔꯤꯕ ꯃꯥꯒꯤ ꯃꯥꯒꯤ ꯑꯦꯀꯥꯗꯃꯤꯛꯇ ꯇꯝꯕꯤꯔꯤꯕ ꯁ꯭ꯀꯨꯜ ꯀꯣꯂꯦꯖꯇ ꯇꯝꯃꯤꯁꯤꯡꯁꯦ ꯑꯗꯨꯝ ꯃꯁꯤꯅ ꯃꯇꯤꯛ ꯆꯥꯕ ꯑꯣꯖꯥꯁꯤꯡꯅ ꯇꯝꯕꯤꯕ ꯉꯥꯛꯇꯅꯤ꯫ ꯑꯗꯨꯒ ꯆꯨꯝꯅ ꯑꯩꯈꯣꯏꯅ ꯀꯝꯄꯤꯇꯤꯇꯤꯞ ꯑꯦꯛꯖꯥꯝꯒꯨꯝꯕ ꯇꯣꯉꯥꯟ ꯇꯣꯉꯥꯟꯕ, ꯍꯧꯖꯤꯛꯅ ꯀ꯭ꯂꯥꯁ 9, 10ꯕꯨꯛꯇꯤ ꯐꯔꯦ, 11, 12ꯇꯗꯤ ꯃꯔꯨꯑꯣꯏꯅ ꯑꯥꯔꯠꯁꯅ ꯈꯔ ꯐꯔꯦ, ꯁꯥꯏꯟꯁꯀꯤ ꯂꯩꯔꯤꯕ ꯕꯣꯇꯅꯤ, ꯖꯨꯂꯣꯖꯤ, ꯀꯦꯃꯤꯁꯇ꯭ꯔꯤ, ꯐꯤꯖꯤꯛꯁ ꯌꯥꯝ ꯄꯥꯛ ꯆꯥꯎꯕꯖꯥꯠꯅꯤ꯫ ꯁ꯭ꯀꯨꯜꯗ ꯂꯣꯏꯕ ꯉꯝꯗꯕꯁꯨ ꯃꯌꯥꯝ ꯌꯥꯎꯔꯤ꯫ ꯑꯗꯨꯒ ꯀꯥ ꯍꯦꯟꯅ ꯑꯗꯨꯝ 100% ꯑꯗ ꯀꯣꯆꯤꯡꯗ ꯊꯥꯗꯕꯁꯤ ꯁꯤꯃꯗꯤ ꯑꯩ ꯐꯠꯇꯦ ꯂꯧꯋꯦ꯫ ꯑꯗꯨꯒ ꯈꯔꯗꯤ ꯑꯩ ꯁꯞꯄꯣꯔꯠ ꯇꯧꯅꯤꯡꯉꯤ꯫ ꯍꯤꯔꯝ ꯈꯔꯗꯗꯤ꯫ ꯑꯣꯀꯦ, ꯈꯔꯗꯤ ꯑꯣꯖꯥꯒꯤ ꯃꯥꯏꯀꯩꯗꯒꯤ ꯑꯣꯖꯥꯒꯤ ꯍꯥꯏꯕꯤꯔꯤ, ꯍꯤꯔꯝ ꯈꯔꯗꯗꯤ ꯁꯞꯄꯣꯔꯠ ꯇꯧꯅꯤꯡꯉꯤ, ꯑꯗꯨꯕꯨ 100%ꯗꯤ ꯁꯞꯄꯣꯔꯠ ꯇꯧꯅꯤꯡꯗꯦ ꯍꯥꯏꯕꯅꯦ ꯑꯣꯖꯥꯅ, ꯅꯠꯇ꯭ꯔꯥ? ꯑꯣꯖꯥ, ꯑꯗꯣ ꯃꯅꯤꯄꯨꯔꯒꯤ ꯍꯧꯖꯤꯛ ꯂꯩꯔꯤꯕ ꯀꯟꯗꯤꯁꯟ ꯑꯁꯤꯗ, ꯁꯤꯆꯨꯋꯦꯁꯟ ꯑꯁꯤꯗ, ꯂꯩꯔꯤꯕ ꯁ꯭ꯀꯨꯜꯁꯤꯡꯁꯦ ꯄ꯭ꯔꯥꯏꯚꯦꯠꯅꯤ ꯈꯪꯗꯦ, ꯒꯚꯔꯟꯃꯦꯟꯠꯀꯤ ꯁ꯭ꯀꯨꯜꯅꯤ ꯈꯪꯗꯦ, ꯃꯈꯣꯏꯗ ꯄꯣꯏꯟꯠ ꯑꯃꯈꯛꯇꯪ ꯍꯥꯏꯕꯤꯌꯨ ꯍꯥꯏꯕ ꯇꯥꯔꯒꯗꯤ ꯑꯣꯖꯥꯗ, ꯀꯔꯝꯕ ꯑꯦꯔꯤꯌꯥꯗ ꯁꯣꯠꯊꯔꯤꯒꯦ? ꯒꯚꯔꯟꯃꯦꯟꯠ ꯑꯣꯏꯒꯦꯔꯥ, ꯄ꯭ꯔꯥꯏꯚꯦꯠ ꯑꯣꯏꯒꯦꯔꯥ, ꯀꯣꯃꯟ ꯑꯣꯏꯅ ꯍꯥꯏꯕ ꯇꯥꯔꯦ꯫ ꯍꯣꯏ, ꯒꯚꯔꯟꯃꯦꯟꯠ ꯄꯨꯊꯣꯛꯑꯗꯤ ꯁꯤꯁꯨ ꯁꯣꯠꯊꯩ, ꯁꯤꯁꯨ ꯂꯣꯏ ꯍꯥꯏꯔꯛꯑꯅꯦꯕ꯫ ꯑꯗꯨꯅ ꯑꯅꯤꯃꯛꯀꯤ ꯀꯣꯃꯟ ꯂꯧꯔꯒ ꯀꯔꯝꯕ ꯑꯦꯔꯤꯌꯥꯗ ꯁꯣꯠꯊꯔꯤꯕꯒꯦ ꯍꯥꯏꯕꯤꯌꯨ꯫ ꯆꯍꯤ 4, 5ꯁꯤꯗ ꯑꯍꯣꯡꯕ ꯂꯥꯛꯏꯁꯦ, ꯂꯥꯏꯔꯤꯛ ꯄꯥꯅꯤꯡꯗꯕ ꯑꯌꯥꯝꯕꯅ, ꯂꯣꯏ ꯄꯥꯗꯦ ꯍꯥꯏꯕ ꯅꯠꯇꯦꯀꯣ, ꯂꯥꯏꯔꯤꯛ ꯄꯥꯅꯤꯡꯗꯕꯒꯤ ꯆꯥꯡꯁꯦ ꯍꯦꯟꯒꯠꯂꯦ꯫ ꯈꯔ ꯁꯨꯝ ꯀꯔꯤ ꯍꯥꯏꯗꯣꯏꯅꯣ, ꯃꯣꯏꯁꯦ ꯈꯔ ꯀꯩꯅꯣ ꯑꯃ ꯃꯣꯏꯅ ꯑꯦꯋꯥꯔꯅꯦꯁ ꯄꯤꯕ, ꯑꯗꯩ ꯀꯥꯎꯟꯁꯤꯂꯤꯡ ꯄꯤꯕ ꯑꯃ ꯗꯔꯀꯥꯔ ꯑꯣꯏꯔꯦꯅ ꯈꯜꯂꯦ꯫ ꯃꯔꯝꯗꯤ ꯍꯥꯟꯅ ꯂꯥꯏꯔꯤꯛ ꯄꯥꯔꯛꯄ ꯆꯥꯡꯁꯤꯡꯒ ꯆꯍꯤ ꯈꯔꯁꯤꯗ ꯄꯥꯔꯛꯄ ꯆꯥꯡꯁꯤꯒ ꯑꯉꯥꯡꯁꯤꯡ ꯂꯥꯏꯔꯤꯛ ꯄꯥꯕꯒꯤ ꯆꯥꯡ ꯌꯥꯝ ꯍꯜꯂꯦ ꯂꯧꯕ ꯌꯥꯏ꯫ ꯃꯁꯤꯃꯗꯤ, ꯃꯁꯤ ꯑꯩꯈꯣꯏ ꯄꯦꯔꯦꯟꯁꯁꯤꯡ ꯑꯣꯏꯕ ꯌꯥꯏ, ꯑꯩꯈꯣꯏ ꯇꯣꯉꯥꯟ ꯇꯣꯉꯥꯟꯕ ꯑꯩꯈꯣꯏꯅ NGOꯁꯤꯡ ꯑꯣꯏꯕ ꯌꯥꯏ, ꯑꯩꯈꯣꯏ ꯇꯣꯉꯥꯟ ꯇꯣꯉꯥꯟꯕ ꯁꯪꯁꯊꯥꯟꯁꯤꯡ ꯑꯩꯈꯣꯏ ꯃꯁꯦꯟ ꯀꯣꯑꯣꯄꯔꯦꯁꯟ ꯄꯤꯔꯒ ꯈꯔ ꯁꯝ ꯆꯦꯟꯖꯦꯁ ꯍꯣꯠꯅꯕ ꯃꯊꯧ ꯇꯥꯕ꯭ꯔꯥꯅ ꯈꯜꯂꯦ꯫ ꯑꯗꯣ ꯑꯣꯖꯥꯅ ꯍꯧꯖꯤꯛꯇ ꯍꯥꯏꯕꯤꯌꯦ, ꯍꯥꯟꯅ ꯂꯥꯏꯔꯤꯛ ꯄꯥꯔꯝꯕ ꯆꯥꯡꯗꯨꯒ ꯍꯧꯖꯤꯛꯀ ꯌꯥꯝ ꯈꯦꯠꯅꯔꯦ꯫ ꯍꯥꯟꯅ ꯂꯥꯏꯔꯤꯛ ꯌꯥꯝ ꯄꯥꯔꯝꯃꯦ, ꯑꯗꯨꯕꯨ ꯄꯔꯤꯈ꯭ꯌꯥꯗ ꯐꯪꯉꯛꯄ ꯄꯔꯁꯦꯟꯇꯦꯖꯇꯤ ꯅꯦꯝꯃꯝꯃꯦ꯫ ꯃꯇꯝ ꯑꯃꯗ ꯁꯦꯀꯦꯟ ꯀ꯭ꯂꯥꯁꯇꯒ ꯐꯥꯎꯔꯦ ꯍꯥꯏꯗꯤ, "ꯑꯁ, ꯑꯩꯒꯤ ꯏꯆꯥꯁꯦ ꯂꯥꯏꯔꯤꯛ ꯍꯩꯈ꯭ꯔꯦ" ꯅꯠꯇ꯭ꯔ "ꯃꯥꯏ ꯃꯆꯥꯗꯨ" ꯍꯥꯏꯔꯝꯃꯦꯕ꯫ ꯍꯧꯖꯤꯛꯇꯤ 80 ꯑꯕꯞ ꯅꯠꯇ꯭ꯔꯒ 90 ꯑꯕꯞꯁꯦ ꯐꯪꯉꯦꯕ, ꯕꯠ ꯂꯥꯏꯔꯤꯛ ꯄꯥꯕꯒꯤ ꯆꯥꯡꯗꯤ ꯍꯟꯊꯔꯤꯅꯦꯕ, ꯄꯔꯁꯦꯟꯇꯦꯖꯇꯗꯤ ꯍꯦꯟꯒꯠꯂꯤꯅꯦꯕ꯫ ꯃꯁꯤꯒꯤ ꯆꯦꯟꯖꯦꯁꯁꯦ ꯀꯃꯥꯏꯅ ꯇꯧꯕꯅꯣ? ꯃꯥꯔꯀꯤꯡꯗꯤ ꯍꯥꯟꯅꯒꯤ ꯃꯇꯝꯒ ꯍꯧꯖꯤꯛꯀꯗꯤ ꯌꯥꯝ ꯈꯦꯠꯅꯔꯦ꯫ ꯑꯩꯈꯣꯏ 12ꯀꯤ ꯑꯗꯨꯝ ꯏꯚꯥꯂꯨꯑꯦꯁꯟ ꯑꯗꯨꯝ ꯌꯥꯎꯋꯤ, ꯍꯟꯗꯛ ꯆꯍꯤꯒꯤꯗꯤ ꯌꯥꯎꯖꯗ꯭ꯔꯦ꯫ ꯑꯗꯣ ꯌꯥꯎꯕꯁꯦ ꯑꯗꯨꯝ ꯃꯥꯔꯛꯁꯦ ꯆꯥꯎꯅ ꯑꯗꯨꯝ ꯈꯔ ꯌꯥꯝꯅ ꯇꯣꯞꯄꯔ ꯑꯣꯏꯔꯛꯄ ꯀꯥꯡꯕꯨꯁꯤꯡꯗꯤ ꯃꯥꯔꯛ ꯃꯣꯏ ꯁ꯭ꯀꯦꯅꯤꯡ ꯐꯖꯅ ꯇꯧꯔꯦ꯫ ꯑꯗꯨꯒ ꯃꯔꯛꯇꯗꯤ ꯑꯩꯈꯣꯏꯅ ꯑꯌꯥꯝꯕꯅ ꯌꯦꯡꯕꯗ, ꯑꯦꯚꯔꯦꯖ ꯌꯦꯡꯕ ꯃꯇꯝꯗ ꯃꯥꯔꯛꯇꯤ ꯑꯌꯥꯝꯕ ꯂꯣꯏ ꯆꯥꯎꯋꯤ꯫ CBSEꯒ ꯆꯥꯎꯕ ꯃꯥꯟꯅꯅꯕꯅꯤ, ꯑꯗꯒꯤ ꯑꯦꯗꯃꯤꯁꯟ ꯇꯧꯒꯦ ꯈꯔ ꯁꯨꯝ ꯑꯗꯨꯒꯤ ꯑꯣꯏꯕ ꯌꯥꯏ, ꯈꯔ ꯀꯝꯄꯤꯇꯤꯁꯟ ꯂꯥꯛꯅꯕꯅꯤꯅ꯫ ꯑꯗꯨꯅ ꯃꯥꯏ ꯃꯥꯏꯒꯤ ꯇꯣꯉꯥꯟ ꯇꯣꯉꯥꯟꯕ ꯁ꯭ꯇꯦꯠꯀꯤ ꯕꯣꯔꯗꯁꯤꯡ, ꯑꯗꯒꯤ ꯑꯩꯈꯣꯏꯅ Central Board of Secondary Education ꯂꯩꯔꯤ ꯃꯌꯥꯝ ꯑꯃ, ꯁꯤꯒꯤ CBSEꯒꯤ ꯂꯩꯕꯅꯤꯅ, ꯀꯝꯄꯤꯇꯤꯁꯟ ꯂꯥꯛꯄꯅꯤꯅ ꯃꯥꯔꯛꯁꯦ ꯋꯥꯡꯉꯦ꯫ ꯑꯗꯨꯒ ꯀ꯭ꯋꯥꯂꯤꯇꯤ ꯍꯦꯟꯒꯠꯂꯦ ꯍꯥꯏꯕꯗꯤ ꯑꯩ ꯍꯥꯏꯅꯤꯡꯗꯦ꯫ ꯀ꯭ꯋꯥꯂꯤꯇꯤ ꯍꯦꯟꯒꯠꯂꯦ ꯍꯥꯏꯕꯗꯤ ꯑꯣꯖꯥꯅ ꯍꯥꯏꯅꯤꯡꯗꯦ ꯍꯥꯏꯕꯅꯤ꯫ ꯃꯁꯤ ꯃꯤꯌꯥꯝꯅꯁꯨ ꯑꯗꯨꯝ ꯈꯪꯅꯔꯒ ꯂꯩꯔꯕ ꯋꯥꯐꯝꯅꯤ, ꯑꯗꯨꯝ ꯍꯥꯏꯖꯒꯦ꯫ ꯑꯗꯨꯕꯨ ꯃꯌꯥꯝꯅꯗꯤ ꯃꯄꯥꯟꯗ ꯆꯠꯂꯒ ꯅꯠꯇ꯭ꯔꯒ ꯂꯥꯏꯔꯤꯛꯁꯦ ꯑꯦꯗꯃꯤꯁꯟ ꯐꯪꯅꯅꯕ ꯃꯔꯨ ꯑꯣꯏꯅ ꯃꯥꯔꯛꯁꯦ ꯍꯦꯟꯒꯠꯄꯤꯌꯨ ꯍꯥꯏꯕ ꯈꯣꯜꯂꯥꯎꯗꯅꯦ ꯑꯩꯈꯣꯏ ꯃꯅꯤꯄꯨꯔꯒꯤ ꯄꯦꯔꯦꯟꯁꯁꯤꯡꯁꯤꯅ ꯍꯧꯖꯤꯛ ꯂꯥꯎꯔꯤꯕꯁꯦ꯫ ꯑꯗꯣ ꯑꯣꯖꯥ, ꯃꯇꯝꯁꯨ ꯂꯣꯏꯁꯤꯜꯂꯛꯑꯦ꯫ ꯑꯔꯣꯏꯕꯗ ꯑꯣꯖꯥꯒꯤ ꯃꯥꯏꯀꯩꯗꯒꯤ ꯃꯅꯤꯄꯨꯔꯗ ꯂꯩꯔꯤꯕ ꯃꯍꯩꯔꯣꯏꯁꯤꯡꯅꯤ ꯈꯪꯗꯦ, ꯁꯔꯇꯦꯟ ꯁꯦꯛꯁꯟ ꯑꯣꯐ ꯃꯤꯑꯣꯏ ꯈꯔꯗꯅꯤ ꯈꯪꯗꯦ, ꯑꯣꯖꯥꯅ ꯄꯤꯕꯤꯅꯤꯡꯕ ꯃꯦꯁꯦꯖ ꯍꯥꯏꯕ ꯇꯥꯔꯦꯀꯣ, ꯂꯩ ꯇꯥꯔꯒꯗꯤ ꯀꯔꯤ ꯃꯦꯁꯦꯖꯅꯣ ꯍꯥꯏꯕꯗꯨ ꯄꯤꯕꯤꯌꯨ꯫ ꯑꯩꯈꯣꯏꯒꯤ ꯃꯦꯁꯦꯖ ꯑꯩꯅ ꯄꯤꯖꯅꯤꯡꯕꯁꯦ, ꯑꯩꯈꯣꯏꯅ ꯑꯩꯈꯣꯏꯒꯤ ꯊꯕꯛ ꯁꯨꯁꯤ ꯍꯥꯏꯕꯁꯦ, ꯋꯥꯠꯂꯤꯁꯦ, ꯋꯥꯔꯛ ꯀꯜꯆꯔꯁꯦ ꯂꯩꯔꯒꯗꯤ ꯑꯩꯈꯣꯏ ꯁꯣꯁꯥꯏꯇꯤꯗ, ꯑꯩꯈꯣꯏ ꯃꯅꯤꯄꯨꯔ ꯁꯣꯁꯥꯏꯇꯤꯁꯦ ꯈꯠꯅ ꯆꯩꯅꯕ, ꯑꯦꯅꯤ ꯄ꯭ꯔꯣꯕ꯭ꯂꯦꯝꯁꯦ ꯌꯥꯝ ꯍꯟꯊꯒꯅꯤ, ꯃꯤꯅꯤꯃꯥꯏꯁ ꯇꯧꯅꯤ ꯈꯜꯂꯦ꯫ ꯁꯨꯝꯕ ꯋꯥꯔꯛ ꯀꯜꯆꯔꯁꯦ ꯂꯩꯇ꯭ꯔꯤꯉꯩꯗꯤ ꯑꯗꯨꯝ ꯁꯤꯒꯤ ꯄ꯭ꯔꯣꯕ꯭ꯂꯦꯝꯁꯦ ꯂꯩꯒꯅꯤ꯫ ꯑꯗꯨꯅ ꯋꯥꯔꯛ ꯀꯜꯆꯔꯁꯦ ꯑꯩꯈꯣꯏꯅ ꯃꯔꯨꯑꯣꯏꯅ ꯍꯧꯔꯛꯏꯕ ꯌꯪꯒꯔ ꯖꯦꯅꯦꯔꯦꯁꯟꯁꯤꯗ ꯑꯩꯈꯣꯏꯅ ꯁꯤꯒꯤ ꯃꯃꯤꯁꯤꯃ ꯇꯥꯍꯟꯕ ꯐꯕ꯭ꯔꯥ ꯈꯟꯖꯩ꯫ Thank you so much, ꯑꯣꯖꯥꯅ ꯑꯣꯖꯥꯒꯤ ꯑꯆꯤꯟꯕ ꯃꯇꯝꯗꯒꯤ ꯀꯥꯏꯊꯣꯛꯄꯤꯔꯒ ꯑꯩꯈꯣꯏꯒꯤ ꯁ꯭ꯇꯨꯗꯤꯑꯣꯁꯤꯗ ꯂꯦꯡꯕꯤꯔꯛꯄ, ꯑꯗꯨꯗꯨꯒ ꯑꯩꯈꯣꯏꯗ ꯑꯩꯈꯣꯏꯒꯤ ꯅꯣꯂꯦꯖ ꯃꯌꯥꯝ ꯑꯃ ꯑꯦꯟꯂꯥꯏꯇꯟ ꯇꯧꯕꯤꯕꯒꯤꯗꯃꯛꯇ ꯍꯟꯅ ꯍꯟꯅ ꯑꯣꯖꯥꯕꯨ ꯊꯥꯒꯠꯆꯔꯤ꯫ ꯑꯗꯨꯒ ꯑꯣꯖꯥꯒꯤ ꯇꯨꯡꯒꯤ ꯄꯨꯟꯁꯤꯗꯁꯨ ꯑꯣꯖꯥꯅ ꯇꯧꯒꯦ ꯈꯟꯕꯤꯔꯤꯕ ꯃꯌꯥꯝ ꯑꯃ ꯍꯥꯏꯕꯤꯈ꯭ꯔꯦ ꯑꯣꯖꯥꯅ, ꯃꯌꯥꯝ ꯑꯗꯣ ꯃꯥꯏ ꯄꯥꯛꯄ ꯑꯣꯏꯕꯤꯌꯨ ꯍꯥꯏꯅ ꯑꯩꯈꯣꯏꯒꯤ ꯏꯝꯄꯦꯛ ꯅ꯭ꯌꯨꯁꯀꯤ ꯇꯤꯝꯗꯒꯤ ꯑꯣꯖꯥꯒꯤ ꯃꯐꯝꯗ ꯍꯥꯏꯖꯔꯤ꯫ ꯃꯁꯤꯅꯤ ꯉꯁꯤ ꯏꯝꯄꯦꯛ ꯇꯣꯛ ꯇꯨ ꯃꯅꯤꯄꯨꯔꯒꯤ ꯄ꯭ꯔꯣꯒ꯭ꯔꯥꯝ꯫ ꯑꯣꯖꯥꯅꯁꯨ ꯍꯥꯏꯕꯤꯔꯦ, ꯑꯩꯈꯣꯏ ꯊꯕꯛ ꯁꯨꯁꯤ, ꯇꯟꯒꯨꯝꯁꯤ, ꯍꯣꯠꯅꯔꯕꯗꯤ ꯑꯩꯈꯣꯏꯒꯤ ꯃꯅꯤꯄꯨꯔꯗ ꯊꯣꯛꯂꯤꯕ ꯊꯧꯗꯣꯛꯁꯤꯡꯁꯦ ꯍꯟꯊꯔꯛꯄꯁꯨ ꯌꯥꯏ ꯍꯥꯏꯅ ꯑꯣꯖꯥꯅꯁꯨ ꯍꯥꯏꯕꯤꯔꯦ꯫ ꯃꯁꯤꯅꯤ ꯉꯁꯤ ꯇꯣꯛ ꯇꯨ ꯃꯅꯤꯄꯨꯔꯒꯤ ꯄ꯭ꯔꯣꯒ꯭ꯔꯥꯝ꯫ ꯃꯊꯪꯒꯤ ꯆꯌꯣꯜꯗ ꯑꯃꯨꯛ ꯅꯨꯡꯉꯥꯏꯔꯕ ꯄꯔꯁꯅꯥꯂꯤꯇꯤ ꯑꯃ ꯄꯨꯗꯨꯅ ꯂꯥꯛꯆꯒꯦ꯫ ꯉꯁꯤꯒꯤꯗꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫